ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯊꯧꯕꯥꯜ ꯗꯤꯁꯇ꯭ꯔꯤꯛꯇ ꯁꯦꯝꯒꯠ ꯁꯥꯒꯠꯂꯤꯕ ꯑꯃꯗꯤ ꯁꯦꯝꯒꯠꯀꯗꯕ ꯃꯐꯝꯁꯤꯡ ꯆꯤꯐ ꯃꯤꯅꯤꯁꯇꯔꯅ ꯌꯦꯡꯁꯤꯟꯈ꯭ꯔꯦ꯫ ꯁꯔꯀꯥꯔꯅ ꯃꯤꯌꯥꯝꯗ ꯏꯁꯤꯡ ꯐꯪꯍꯟꯅꯕ ꯊꯕꯛ ꯄꯥꯏꯈꯠꯄ ꯍꯧꯔꯕꯁꯨ ꯃꯤꯌꯥꯝꯅ ꯏꯁꯤꯡ ꯐꯪꯅꯗꯕꯒꯤ ꯑꯋꯥꯕꯗꯤ ꯃꯥꯌꯣꯛꯅꯔꯤ꯫ ꯑꯃꯗꯤ ꯑꯍꯨꯝꯁꯨꯕ Promotional Non State Players Badminton Championship ꯉꯁꯤꯗꯒꯤ DM college ꯀꯦꯝꯄꯁꯇ ꯂꯩꯕ ꯏꯟꯗꯣꯔ ꯁ꯭ꯇꯦꯗꯤꯌꯝꯗ ꯍꯧꯈ꯭ꯔꯦ꯫ ꯄꯥꯎ ꯁꯟꯗꯣꯛꯅ ꯄꯤꯖꯔꯤ꯫ ꯆꯤꯐ ꯃꯤꯅꯤꯁꯇꯔ ꯑꯣꯀ꯭ꯔꯝ ꯏꯕꯣꯕꯤꯅ ꯉꯁꯤ ꯊꯧꯕꯥꯜ ꯗꯤꯁꯇ꯭ꯔꯤꯛꯀꯤ ꯃꯅꯨꯡꯗ ꯁꯦꯝꯒꯠ ꯁꯥꯒꯠꯂꯤꯕ ꯃꯐꯝꯁꯤꯡ ꯑꯃꯗꯤ ꯁꯦꯝꯒꯠꯀꯗꯕ ꯃꯐꯝ ꯀꯌꯥ ꯆꯠꯇꯨꯅ ꯌꯦꯡꯁꯤꯟꯈ꯭ꯔꯦ꯫ ꯈꯣꯡꯆꯠ ꯑꯗꯨꯗ ꯏꯖꯨꯀꯦꯁꯟ ꯃꯤꯅꯤꯁꯇꯔ M ꯑꯣꯀꯦꯟꯗ꯭ꯔ ꯑꯃꯗꯤ MLA P Brojen ꯌꯥꯎꯅ ꯃꯔꯤ ꯂꯩꯅꯕ ꯏꯟꯖꯤꯅꯤꯌꯔ ꯀꯌꯥꯁꯨ ꯁꯔꯨꯛ ꯌꯥꯈꯤ꯫ ꯑꯌꯨꯛ ꯑꯉꯟꯕꯗ ꯊꯧꯕꯥꯜ ꯇꯥꯡꯖꯦꯡꯗ ꯅꯧꯅ ꯁꯥꯒꯠꯄ ꯍꯧꯒꯠꯂꯤꯕ ꯃꯦꯇ꯭ꯔꯤꯛ ꯇꯣꯟ 2,500 ꯊꯝꯕ ꯌꯥꯕ FCI ꯒꯣꯗꯥꯎꯟꯒꯤ ꯍꯧꯖꯤꯛ ꯑꯣꯏꯔꯤꯕ ꯐꯤꯕꯝ ꯌꯦꯡꯁꯤꯟꯈꯤ꯫ ꯒꯚꯔꯟꯃꯦꯟ ꯄꯣꯂꯤꯇꯦꯛꯅꯤꯛ ꯁꯥꯒꯅꯤ ꯍꯥꯏꯅ ꯇꯧꯔꯤꯕ ꯋꯥꯡꯕꯜꯒꯤ ꯃꯐꯝ ꯑꯗꯨꯁꯨ ꯌꯦꯡꯁꯤꯟꯈꯤ꯫ ꯈꯦꯕ ꯆꯤꯡꯒꯤ ꯅꯥꯀꯜꯗ ꯂꯩꯔꯤꯕ ꯈꯣꯡꯖꯣꯝ ꯄꯤꯁ ꯄꯥꯔꯛꯇꯁꯨ ꯆꯠꯇꯨꯅ ꯃꯐꯝ ꯑꯗꯨꯗ ꯑꯣꯏꯅ ꯒꯚꯔꯟꯃꯦꯟ ꯄꯣꯂꯤꯇꯦꯛꯅꯤꯛ ꯑꯁꯤ ꯁꯥꯕ ꯌꯥꯒꯗ꯭ꯔꯥ ꯍꯥꯏꯕꯗꯨ ꯃꯔꯤ ꯂꯩꯅꯕ ꯑꯣꯐꯤꯁꯤꯌꯦꯜꯁꯤꯡꯒ ꯆꯠꯇꯨꯅ ꯌꯦꯡꯁꯤꯟꯈꯤ꯫ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁ ꯑꯁꯤ ꯍꯦꯟꯅ ꯄꯥꯛꯊꯣꯛ ꯆꯥꯎꯊꯣꯛꯇꯨꯅ ꯁꯦꯝꯒꯠ ꯁꯥꯒꯠꯅꯕꯒꯤꯗꯃꯛꯇ ꯃꯐꯝ ꯑꯗꯨꯗꯁꯨ ꯆꯤꯐ ꯃꯤꯅꯤꯁꯇꯔꯅ ꯌꯦꯡꯁꯤꯟꯕꯒ ꯂꯣꯏꯅꯅ ꯃꯔꯤ ꯂꯩꯅꯕ ꯑꯣꯐꯤꯁꯤꯌꯦꯜꯁꯤꯡꯗ ꯄꯥꯏꯈꯠꯀꯗꯕ ꯊꯕꯛꯁꯤꯡ ꯈꯪꯍꯟꯈꯤ꯫ ꯑꯃꯔꯣꯝꯗ, ꯍꯟꯗꯛꯇ ꯃꯤꯌꯥꯝꯅ ꯀ꯭ꯋꯥꯂꯤꯇꯤ ꯀꯟꯇ꯭ꯔꯣꯜ ꯇꯧꯗꯦ ꯍꯥꯏꯅ ꯊꯨꯒꯥꯏꯈ꯭ꯔꯕ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁꯀꯤ ꯅꯧꯅ ꯁꯦꯝꯒꯠ ꯁꯥꯒꯠꯂꯤꯕ ꯃꯐꯝꯁꯤꯡ ꯌꯦꯡꯁꯤꯟꯈꯤ꯫ ꯆꯤꯐ ꯃꯤꯅꯤꯁꯇꯔꯅ ꯃꯔꯤ ꯂꯩꯅꯕ ꯑꯣꯐꯤꯁꯤꯌꯦꯜꯁꯤꯡꯅ ꯃꯤꯌꯥꯝꯒꯤꯗꯃꯛꯇ ꯊꯕꯛ ꯄꯥꯏꯈꯠꯄꯗ ꯊꯃꯣꯏ ꯁꯦꯡꯅ ꯑꯃꯗꯤ ꯀ꯭ꯋꯥꯂꯤꯇꯤ ꯀꯟꯇ꯭ꯔꯣꯜ ꯇꯧꯅ ꯄꯥꯏꯈꯠꯀꯗꯕꯅꯤ ꯍꯥꯏꯕ ꯋꯥꯐꯝꯁꯤꯡ ꯈꯪꯍꯟꯈꯤ꯫ ꯍꯟꯗꯛ ꯆꯍꯤꯒꯤ ꯑꯣꯏꯅ ꯅꯣꯡ ꯃꯇꯝ ꯆꯥꯅ ꯇꯥꯗꯕꯅ ꯃꯔꯝ ꯑꯣꯏꯗꯨꯅ ꯃꯤꯌꯥꯝꯅ ꯏꯁꯤꯡ ꯅꯤꯡꯊꯤꯅ ꯐꯪꯅꯗꯕꯒꯤ ꯑꯋꯥꯕ ꯀꯌꯥ ꯃꯥꯌꯣꯛꯅꯕ ꯍꯦꯟꯒꯠꯂꯛꯂꯤ꯫ ꯃꯅꯤꯄꯨꯔ ꯁꯔꯀꯥꯔꯅ ꯀꯦꯕꯤꯅꯦꯠ ꯃꯤꯐꯝ ꯐꯥꯎꯕ ꯄꯥꯡꯊꯣꯛꯇꯨꯅ ꯃꯤꯌꯥꯝꯗ ꯏꯁꯤꯡ ꯅꯤꯡꯊꯤꯅ ꯐꯪꯍꯟꯅꯕ ꯊꯕꯛ ꯂꯧꯈꯠꯂꯒꯅꯤ ꯍꯥꯏꯅ ꯋꯥꯔꯦꯞ ꯂꯧꯈꯤꯕꯒꯤ ꯃꯇꯨꯡ ꯏꯟꯅ ꯁꯔꯀꯥꯔꯒꯤ ꯃꯔꯤ ꯂꯩꯅꯕꯁꯤꯡꯅ ꯃꯤꯌꯥꯝꯗ ꯏꯁꯤꯡ ꯐꯪꯍꯟꯅꯕ ꯊꯕꯛ ꯄꯥꯏꯈꯠꯂꯤꯕ ꯑꯁꯤꯅ ꯃꯤꯌꯥꯝꯒꯤ ꯑꯋꯥꯕ ꯀꯣꯛꯍꯟꯕꯗꯤ ꯉꯝꯗ꯭ꯔꯤ꯫ ꯍꯟꯗꯛ ꯅꯣꯡꯃ ꯅꯤꯅꯤ ꯅꯣꯡ ꯆꯨꯈꯤꯕ ꯑꯗꯨꯅ ꯃꯔꯝ ꯑꯣꯏꯗꯨꯅ ꯃꯤꯌꯥꯝꯅ ꯏꯁꯤꯡꯒꯤ ꯑꯋꯥꯕ ꯂꯩꯔꯝꯕꯗꯨ ꯈꯔ ꯃꯈꯩꯗꯤ ꯍꯟꯊꯍꯟꯈꯤ꯫ ꯃꯅꯤꯄꯨꯔ ꯁꯔꯀꯥꯔꯒꯤ IFCD ꯃꯤꯅꯤꯁꯇꯔꯅ ꯁꯤꯡꯗꯥ ꯗꯥꯝꯗ ꯍꯧꯈꯤꯕ ꯃꯦꯒꯤ ꯇꯥꯡ 26ꯇ ꯌꯦꯡꯁꯤꯟꯈꯤꯕꯗꯨꯗ ꯃꯤꯅꯤꯁꯇꯔꯅ ꯅꯣꯡ ꯆꯨꯔꯛꯇ꯭ꯔꯕꯗꯤ ꯁꯤꯡꯗꯥ ꯗꯥꯝꯒꯤ ꯋꯥꯇꯔ ꯔꯤꯖꯔꯚꯔꯗ ꯂꯩꯔꯤꯕ ꯏꯁꯤꯡ ꯑꯁꯤꯅ ꯃꯤꯌꯥꯝꯗ ꯅꯨꯃꯤꯠ 20ꯅꯤꯗꯒꯤ ꯍꯦꯟꯅ ꯏꯁꯤꯡ ꯄꯤꯕ ꯉꯝꯂꯔꯣꯏ ꯍꯥꯏꯈꯤꯕ ꯋꯥꯐꯝ ꯂꯩꯈ꯭ꯔꯕꯅꯤ꯫ ꯍꯟꯗꯛ ꯆꯨꯈꯤꯕ ꯅꯣꯡ ꯑꯗꯨꯅ ꯁꯤꯡꯗꯥ ꯗꯥꯝꯒꯤ ꯔꯤꯖꯔꯚꯔꯗ ꯏꯁꯤꯡ ꯍꯦꯟꯒꯠꯍꯟꯕ ꯉꯝꯈꯤꯗꯦ꯫ ꯁꯤꯡꯗꯥ ꯗꯥꯝꯒꯤ ꯋꯥꯇꯔ ꯔꯤꯖꯔꯚꯔꯒꯤ ꯏꯁꯤꯡ ꯅꯣꯡꯃ ꯅꯣꯡꯃꯒꯤ ꯃꯌꯦꯡ ꯇꯥꯔꯛꯂꯤ꯫ ꯃꯤꯅꯤꯁꯇꯔ ꯉꯝꯊꯪꯅ ꯅꯨꯃꯤꯠ 20ꯅꯤꯗꯒꯤ ꯍꯦꯟꯅ ꯏꯁꯤꯡ ꯄꯤꯅꯤꯡꯉꯥꯏ ꯂꯩꯇ꯭ꯔꯦ ꯍꯥꯏꯈꯤꯕꯗꯨ ꯉꯁꯤ ꯃꯦꯒꯤ ꯇꯥꯡ 6 ꯐꯥꯎꯕꯗ ꯅꯨꯃꯤꯠ 10ꯅꯤ ꯍꯧꯈ꯭ꯔꯦ꯫ ꯃꯍꯥꯛꯅ ꯍꯥꯏꯈꯤꯕ ꯋꯥꯐꯝ ꯑꯗꯨꯒꯤ ꯃꯇꯨꯡ ꯏꯟꯅꯗꯤ ꯍꯧꯖꯤꯛ ꯃꯤꯌꯥꯝꯗ ꯁꯨꯞꯅꯇꯒꯤ ꯅꯨꯃꯤꯠ 10ꯅꯤꯗꯒꯤ ꯍꯦꯟꯅ ꯏꯁꯤꯡ ꯄꯤꯅꯤꯡꯉꯥꯏ ꯂꯩꯇ꯭ꯔꯦ꯫ ꯑꯃꯔꯣꯝꯗ, ꯑꯈꯪ ꯑꯍꯩ ꯀꯌꯥꯅ ꯐꯣꯡꯗꯣꯛꯅꯔꯛꯄꯒꯤ ꯃꯇꯨꯡ ꯏꯟꯅ ꯅꯣꯡ ꯇꯥꯔꯛꯄꯈꯛ ꯉꯥꯏꯔꯒ ꯁꯔꯀꯥꯔꯅ ꯂꯩꯊꯣꯛꯄ ꯆꯨꯝꯂꯣꯏ꯫ ꯃꯅꯤꯄꯨꯔꯒꯤ ꯍꯧꯖꯤꯛ ꯂꯩꯔꯤꯕ ꯐꯤꯕꯝ ꯑꯁꯤꯗ ꯅꯣꯡ ꯇꯥꯔꯛꯇꯕ ꯇꯥꯔꯕꯗꯤ ꯏꯁꯤꯡꯒꯤꯗꯃꯛꯇ ꯑꯆꯧꯕ ꯋꯥꯊꯣꯛ ꯂꯥꯟꯊꯣꯛ ꯀꯌꯥ ꯊꯣꯔꯛꯄ ꯌꯥꯏ꯫ ꯃꯍꯩꯂꯣꯏꯁꯪ ꯀꯌꯥ ꯃꯇꯝ ꯁꯥꯡꯅ ꯂꯥꯏꯔꯤꯛ ꯇꯝꯕ ꯐꯪꯂꯛꯂꯣꯏ꯫ ꯏꯁꯤꯡ ꯊꯤꯕ ꯆꯠꯅꯕꯗ ꯄꯥꯝꯗꯕ ꯊꯧꯗꯣꯛ ꯀꯌꯥ ꯊꯣꯔꯛꯄ ꯌꯥꯕꯒꯤ ꯑꯣꯏꯊꯣꯛꯄ ꯂꯩ꯫ ꯐꯤꯕꯝ ꯑꯁꯤꯗ ꯁꯔꯀꯥꯔꯅ ꯃꯥꯡꯖꯧꯅꯅ ꯊꯕꯛ ꯊꯧꯔꯝ ꯀꯌꯥ ꯄꯥꯏꯈꯠꯄ ꯃꯊꯧ ꯇꯥꯏ ꯍꯥꯏꯔꯤ꯫ ꯑꯃꯔꯣꯝꯗ, ꯃꯅꯤꯄꯨꯔꯒꯤ ꯈ꯭ꯋꯥꯏꯗꯒꯤ ꯆꯥꯎꯔꯕ ꯑꯋꯥꯡꯕ ꯊꯥꯛꯀꯤ ꯃꯍꯩ ꯇꯝꯐꯝ ꯁꯪ ꯑꯃ ꯑꯣꯏꯔꯤꯕ ꯃꯅꯤꯄꯨꯔ ꯌꯨꯅꯤꯚꯔꯁꯤꯇꯤꯗ ꯏꯁꯤꯡ ꯄꯤꯔꯝꯕ ꯋꯥꯇꯔ ꯁꯄ꯭ꯂꯥꯏ ꯁ꯭ꯀꯤꯝꯅ ꯏꯁꯤꯡ ꯄꯤꯔꯛꯇꯕꯗꯒꯤ ꯌꯨꯅꯤꯚꯔꯁꯤꯇꯤ ꯑꯁꯤꯒꯤ ꯀꯦꯝꯄꯁ ꯃꯅꯨꯡꯗ ꯂꯩꯔꯤꯕ ꯄꯨꯈ꯭ꯔꯤꯗꯒꯤ ꯏꯁꯤꯡ ꯆꯤꯡꯈꯠꯇꯨꯅ ꯁꯤꯖꯤꯟꯅꯔꯤ ꯍꯥꯏꯔꯤ꯫ ꯀꯔꯤꯒꯨꯝꯕ ꯅꯣꯡ ꯆꯨꯔꯛꯇꯕ ꯇꯥꯔꯕꯗꯤ ꯄꯨꯈ꯭ꯔꯤ ꯑꯁꯤ ꯀꯪꯁꯤꯜꯂꯛꯇꯨꯅ ꯌꯨꯅꯤꯚꯔꯁꯤꯇꯤ ꯑꯁꯤꯒꯤ ꯊꯕꯛ ꯊꯧꯔꯝꯁꯤꯡꯗ ꯑꯀꯥꯏꯕ ꯀꯌꯥ ꯑꯣꯏꯍꯜꯂꯛꯄ ꯌꯥꯕꯒꯤ ꯐꯤꯕꯝ ꯂꯩ ꯍꯥꯏꯅ ISTV ꯅ꯭ꯌꯨꯁꯅ ꯐꯪꯕ ꯄꯥꯎ ꯑꯃꯅ ꯍꯥꯏꯔꯤ꯫ ꯑꯃꯔꯣꯝꯗ, IMCꯒꯤ ꯋꯥꯔꯗ ꯅꯝꯕꯔ 3ꯒꯤ ꯀꯥꯎꯟꯁꯤꯂꯔ H ꯅꯨꯇꯟ ꯆꯟꯗ꯭ꯔꯅ ꯋꯥꯔꯗ ꯑꯁꯤꯒꯤ ꯑꯀꯣꯏꯕꯗ ꯂꯩꯕ ꯅꯥꯒꯥꯃꯄꯥꯜ, ꯃꯩꯅꯝ ꯂꯩꯔꯛ, ꯁꯣꯔꯥꯝ ꯂꯩꯔꯛ, ꯀꯥꯡꯖꯝ ꯂꯩꯔꯛ, ꯆꯨꯡꯈꯥꯝ ꯂꯩꯔꯛ, ꯇꯈꯦꯂꯝꯕꯝ ꯂꯩꯀꯥꯏ, ꯄꯣꯂꯦꯝ ꯂꯩꯀꯥꯏꯒꯤ ꯃꯤꯌꯥꯝꯗ ꯏꯁꯤꯡ ꯌꯦꯟꯈ꯭ꯔꯦ꯫ ꯍꯤꯔꯝꯁꯤꯒ ꯃꯔꯤ ꯂꯩꯅꯅ IMCꯒꯤ ꯋꯥꯔꯗ ꯅꯝꯕꯔ 3ꯒꯤ ꯀꯥꯎꯟꯁꯤꯂꯔ ꯅꯨꯇꯟ ꯆꯟꯗ꯭ꯔꯅ ꯉꯁꯤꯒꯤ ꯏꯁꯤꯡ ꯌꯦꯟꯕꯒꯤ ꯊꯕꯛ ꯑꯁꯤ PHED minister I Hemochandra, IMCꯒꯤ ꯆꯦꯌꯔꯄꯔꯁꯟ ꯅꯤꯃꯥꯏ, IMCꯒꯤ EOꯒꯤ ꯃꯤꯠꯌꯦꯡ ꯃꯈꯥꯗ ꯃꯤꯌꯥꯝꯗ ꯏꯁꯤꯡ ꯑꯁꯤ ꯐꯪꯍꯟꯕꯅꯤ ꯍꯥꯏꯈꯤ꯫ ꯑꯩꯅ ꯋꯥꯔꯗ ꯅꯝꯕꯔ 3ꯗ ꯂꯩ, ꯕꯨꯊ 9ꯁꯤ ꯁꯨꯅ, ꯍꯥꯏꯕꯗꯤ ꯑꯩꯅ ꯌꯦꯟꯖꯔꯤꯕ ꯏꯁꯤꯡ ꯑꯁꯤꯅ ꯑꯩꯈꯣꯏꯒꯤ ꯅꯥꯒꯥꯄꯥꯜ, ꯀꯥꯡꯖꯥꯕꯤ ꯂꯝꯄꯥꯛ, ꯆꯨꯡꯈꯥꯝ ꯂꯩꯔꯛ, ꯁꯣꯔꯥꯝ ꯂꯩꯔꯛ, ꯆꯤꯡꯉꯦꯜ ꯄꯨꯈ꯭ꯔꯤ ꯃꯄꯥꯜ, ꯁꯒꯣꯜꯁꯦꯟ ꯃꯥꯟꯗꯣꯞ, ꯇꯈꯦꯂꯝꯕꯝ ꯂꯩꯀꯥꯏ, ꯃꯩꯅꯝ ꯂꯩꯀꯥꯏ ꯍꯥꯏꯔꯤꯕ ꯑꯦꯔꯤꯌꯥꯁꯤꯡꯁꯤ ꯌꯦꯟꯖꯒꯅꯤ꯫ PHED minister ꯁꯥꯔ ꯍꯦꯃꯣꯆꯟꯗ꯭ꯔ, ꯑꯩꯈꯣꯏꯒꯤ ꯏꯝꯐꯥꯜ ꯃ꯭ꯌꯨꯅꯤꯁꯤꯄꯥꯜ ꯀꯥꯎꯟꯁꯤꯜꯒꯤ ꯑꯣꯅꯔꯦꯕꯜ ꯆꯦꯌꯔꯄꯔꯁꯟ ꯑꯩꯈꯣꯏ A ꯅꯤꯃꯥꯏ ꯁꯔꯃ ꯑꯃꯗꯤ ꯑꯩꯈꯣꯏ ꯑꯦꯛꯖꯤꯀ꯭ꯌꯨꯇꯤꯚ ꯑꯣꯐꯤꯁꯥꯔ ꯑꯩꯈꯣꯏꯒꯤ ꯏꯅꯥꯎ ꯁꯥꯔ ꯎꯇꯝ ꯁꯤꯡꯍꯕꯨ ꯑꯩꯒꯤ ꯀꯥꯎꯟꯁꯤꯂꯔ ꯑꯩꯒꯤ ꯁꯥꯏꯠꯇꯒꯤ, ꯄ꯭ꯔꯖꯥꯁꯤꯡꯒꯤ ꯁꯥꯏꯠꯇꯒꯤ ꯑꯃꯨꯛ ꯍꯦꯟꯅ ꯊꯥꯒꯠꯄ ꯑꯃ ꯇꯧꯕꯤꯃꯜ ꯈꯪꯕ꯫ ꯑꯃꯔꯣꯝꯗ, ꯃꯤꯑꯣꯏ ꯀꯌꯥꯅ ꯅꯤꯌꯣꯝ ꯀꯥꯏꯅ ꯄꯥꯏꯞ ꯂꯥꯏꯟꯁꯤꯡ ꯍꯨꯠꯇꯣꯛꯇꯨꯅ ꯏꯁꯤꯡ ꯂꯧꯕꯒꯤ ꯊꯕꯛ ꯇꯧꯗꯅꯕ PHED Water Supply Maintenance Division Number 1ꯒꯤ ꯑꯦꯛꯖꯤꯀ꯭ꯌꯨꯇꯤꯚ ꯏꯟꯖꯤꯅꯤꯌꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯄꯥꯏꯞ ꯂꯥꯏꯟꯁꯤꯡꯗꯒꯤ ꯄꯝꯞ ꯄꯥꯟꯗꯨꯅ ꯏꯁꯤꯡ ꯆꯤꯡꯗꯅꯕ ꯑꯃꯁꯨꯡ ꯏꯁꯤꯡ ꯌꯣꯟꯕ ꯇꯧꯗꯅꯕ ꯈꯪꯍꯜꯂꯛꯂꯤ꯫ ꯃꯦꯟ ꯄꯥꯏꯞ ꯂꯥꯏꯟꯁꯤꯡꯗꯒꯤ ꯅꯤꯌꯣꯝꯒꯤ ꯋꯥꯡꯃꯗ ꯍꯨꯠꯇꯣꯛꯇꯨꯅ ꯏꯁꯤꯡ ꯂꯧꯕ ꯑꯃꯗꯤ ꯌꯣꯟꯕꯅꯆꯤꯡꯕ ꯊꯦꯡꯅꯔꯕꯗꯤ ꯃꯤꯌꯥꯝꯅ ꯃꯔꯤ ꯂꯩꯅꯕꯁꯤꯡꯗ ꯄꯥꯎ ꯄꯤꯕꯤꯌꯨ ꯍꯥꯏꯔꯤ꯫ ꯕꯤꯁꯅꯨꯄꯨꯔꯒꯤ SP N ꯍꯦꯔꯣꯖꯤꯠꯅ ꯂꯨꯆꯤꯡꯕ ꯑꯆꯧꯕ ꯄꯨꯂꯤꯁ ꯐꯣꯔꯁ ꯑꯃꯅ ꯕꯤꯁꯅꯨꯄꯨꯔ ꯕꯖꯥꯔꯒꯤ ꯑꯀꯣꯏꯕꯗ ꯂꯩꯕ ꯗꯨꯀꯥꯟ ꯑꯃꯗꯤ ꯚꯔꯥꯒꯤ ꯌꯨꯝꯁꯤꯡꯗꯒꯤ ꯂꯨꯄꯥ ꯂꯥꯈ 3.5 ꯍꯦꯟꯕꯒꯤ ꯍꯤꯗꯥꯛ ꯃꯅꯥꯒꯤ ꯄꯣꯠꯂꯝꯁꯤꯡ ꯐꯥꯒꯠꯈ꯭ꯔꯦ꯫ Food Safety and Standard Actꯀꯤ ꯃꯈꯥꯗ ꯑꯊꯤꯡꯕ ꯊꯝꯈ꯭ꯔꯕ ꯍꯤꯗꯥꯛ ꯃꯅꯥꯒꯤ ꯄꯣꯠꯂꯝꯁꯤꯡ ꯑꯗꯨ SPꯅ ꯂꯨꯆꯤꯡꯕ ꯀꯥꯡꯕꯨ ꯑꯗꯨꯅ ꯕꯤꯁꯅꯨꯄꯨꯔ ꯗꯤꯁꯇ꯭ꯔꯤꯛꯀꯤ ꯐꯨꯗ ꯁꯦꯐꯇꯤ ꯑꯣꯐꯤꯁꯔ K ꯁꯨꯅꯤꯇꯥꯗ ꯈꯨꯠꯁꯤꯟꯅꯈꯤ꯫ ꯑꯥꯏꯟꯒꯤ ꯃꯇꯨꯡ ꯏꯟꯅ ꯕꯤꯁꯅꯨꯄꯨꯔꯒꯤ ꯆꯤꯐ ꯃꯦꯗꯤꯀꯦꯜ ꯑꯣꯐꯤꯁꯔ NG ꯍꯦꯃꯟꯇ ꯀꯨꯃꯥꯔ ꯑꯃꯗꯤ ꯕꯤꯁꯅꯨꯄꯨꯔ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯂꯣꯂꯤꯟꯗ꯭ꯔꯣ ꯌꯥꯎꯅ ꯃꯩ ꯊꯥꯗꯣꯛꯇꯨꯅ ꯃꯥꯡꯍꯟꯈ꯭ꯔꯦ꯫ ꯐꯨꯗ ꯁꯦꯐꯇꯤ ꯑꯣꯐꯤꯁꯔ K ꯁꯨꯅꯤꯇꯥꯅ ꯑꯥꯏꯟꯅ ꯌꯥꯗꯕ ꯍꯤꯗꯥꯛ ꯃꯅꯥꯁꯤꯡ ꯑꯁꯤ ꯃꯈꯥ ꯇꯥꯅ ꯃꯤꯌꯥꯝꯅ ꯌꯣꯟꯕꯤꯒꯅꯨ, ꯃꯁꯤꯕꯨ ꯊꯤꯡꯅꯅꯕ ꯍꯣꯠꯅꯕꯗ ꯃꯤꯌꯥꯝ ꯄꯨꯟꯅ ꯑꯃꯠꯇ ꯑꯣꯏꯅ ꯆꯪꯁꯤꯟꯃꯤꯟꯅꯁꯤ ꯍꯥꯏꯈꯤ꯫ ꯐꯠꯇ꯭ꯔꯦ ꯈꯪꯉꯕ, ꯕꯦꯟ ꯇꯧꯈ꯭ꯔꯕ ꯄꯣꯠꯁꯦ ꯌꯣꯜꯂꯝꯕꯒꯤ ꯀꯩꯅꯣꯃꯛꯇꯤ, ꯑꯦꯛꯁꯟꯃꯛꯇꯤ ꯀꯩꯅꯣ ꯇꯧꯗ꯭ꯔꯒꯁꯨ, ꯃꯩ ꯊꯥꯗꯣꯛꯑꯒ ꯕꯖꯥꯔꯗ ꯉꯁꯥꯏꯒꯤ ꯑꯩꯈꯣꯏ ꯁꯤꯈꯩ ꯃꯥꯡꯍꯟꯈ꯭ꯔꯦ ꯈꯣꯠꯍꯟꯈ꯭ꯔꯦ ꯍꯥꯏꯕꯗꯨꯃ ꯑꯩꯈꯣꯏ ꯈꯪꯍꯟꯖꯔꯒꯅꯤ꯫ ꯑꯗꯒꯤ ꯃꯇꯨꯡ ꯇꯥꯔꯛꯄꯗꯁꯨ ꯁꯤꯒꯨꯝꯕ ꯄꯣꯠꯁꯤ ꯌꯣꯟꯕꯤꯗꯅꯕ ꯀꯣ, ꯗꯨꯀꯥꯟꯗꯥꯔꯁꯤꯡꯅ ꯈꯪꯗꯦ, ꯑꯃꯅ ꯈꯪꯗꯦ, ꯁꯤꯒꯨꯝꯕ ꯄꯣꯠꯁꯤ ꯄꯨꯊꯣꯛ ꯄꯨꯁꯤꯟ ꯇꯧꯕꯤꯗꯕ, ꯌꯣꯟꯕꯤꯗꯕ ꯑꯩꯈꯣꯏꯒꯤ ꯗꯤꯁꯇ꯭ꯔꯤꯛꯁꯤꯗ ꯊꯤꯡꯕꯁꯨ ꯂꯩꯈ꯭ꯔꯕꯅꯤꯅ ꯁꯤꯃꯇꯪ ꯈꯪꯍꯟꯖꯅꯤꯡꯉꯤ ꯄ꯭ꯔꯖꯥꯗ꯫ ꯃꯅꯤꯄꯨꯔꯗ ꯅꯧꯅ ꯔꯦꯜ ꯂꯝꯕꯤ ꯌꯧꯔꯛꯇꯨꯅ ꯃꯁꯤꯒꯤ ꯂꯝꯕꯤ ꯁꯦꯝꯒꯠ ꯁꯥꯒꯠꯀꯗꯧꯔꯤꯕꯁꯤꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯜꯂꯤꯕ ꯌꯨꯔꯦꯝꯕꯝꯗ ꯁꯔꯀꯥꯔꯅ ꯂꯝ ꯂꯧꯁꯤꯟꯅꯕ ꯍꯣꯠꯅꯔꯛꯂꯤꯕ ꯊꯧꯑꯣꯡ ꯑꯁꯤ ꯌꯥꯅꯤꯡꯗꯦ ꯍꯥꯏꯗꯨꯅ ꯌꯨꯔꯦꯝꯕꯝ ꯃꯈꯥ ꯂꯩꯀꯥꯏꯗ ꯂꯝꯗꯝ ꯑꯗꯣꯝꯒꯤ ꯃꯤꯑꯣꯏ ꯀꯌꯥꯅ ꯋꯥꯀꯠ ꯃꯤꯐꯝ ꯆꯠꯊꯈ꯭ꯔꯦ꯫ ꯌꯨꯔꯦꯝꯕꯝꯗ ꯁꯔꯀꯥꯔꯅ ꯇꯥꯡꯀꯛ ꯀꯌꯥꯗ ꯂꯝ ꯂꯧꯁꯤꯟꯗꯨꯅ ꯃꯐꯝ ꯑꯁꯤꯗ ꯈꯨꯟꯗꯥꯔꯤꯕ ꯃꯤꯑꯣꯏꯁꯤꯡꯗ ꯑꯋꯥꯕ ꯆꯩꯊꯦꯡ ꯀꯌꯥ ꯄꯤꯗꯨꯅ ꯂꯥꯛꯂꯤ꯫ ꯌꯨꯔꯦꯝꯕꯝꯗ ꯍꯧꯖꯤꯛ ꯂꯩꯔꯤꯕ ꯄꯥꯋꯔ ꯁ꯭ꯇꯦꯁꯟ ꯑꯁꯤꯒꯤ ꯑꯦꯛꯁꯄꯥꯟꯁꯟ ꯇꯧꯅꯕ ꯑꯍꯦꯟꯕ ꯂꯝ ꯂꯧꯁꯤꯟꯅꯕ ꯍꯣꯠꯅꯔꯤ꯫ ꯑꯁꯤꯗꯁꯨ ꯅꯠꯇꯅ ꯅꯤꯞꯀꯣ ꯑꯃꯗꯤ ꯄꯥꯋꯔ ꯒ꯭ꯔꯤꯗ ꯀꯣꯔꯄꯣꯔꯦꯁꯟ ꯄ꯭ꯔꯥꯏꯚꯦꯠ ꯂꯤꯃꯤꯇꯦꯗꯀꯤꯁꯨ ꯑꯍꯦꯟꯕ ꯂꯝ ꯂꯧꯅꯅꯕꯁꯨ ꯀꯟꯅ ꯍꯣꯠꯅꯔꯤ꯫ ꯆꯩꯔꯛ ꯑꯁꯤꯗ ꯁꯔꯀꯥꯔꯅ ꯔꯦꯜ ꯂꯝꯕꯤ ꯄꯨꯁꯤꯜꯂꯛꯄꯗ ꯅꯠꯇꯅ ꯇ꯭ꯔꯦꯟ ꯁ꯭ꯇꯦꯁꯟ ꯑꯃꯁꯨ ꯊꯝꯅꯅꯕ ꯂꯝ ꯑꯣꯟꯕꯒꯤ ꯊꯕꯛ ꯆꯠꯊꯔꯛꯂꯤꯕ ꯑꯁꯤ ꯇꯧꯕꯤꯒꯅꯨ ꯍꯥꯏꯅ ꯌꯨꯔꯦꯝꯕꯝ ꯑꯄꯨꯟꯕ ꯀ꯭ꯂꯕꯀꯤ ꯖꯣꯏꯟꯠ ꯁꯦꯀ꯭ꯔꯦꯇꯔꯤ ꯅꯥꯃꯩꯔꯥꯛꯄꯝ ꯌꯥꯏꯃꯅ ꯐꯣꯡꯗꯣꯔꯛꯂꯤ꯫ ꯃꯍꯥꯛꯅ ꯃꯈꯥ ꯇꯥꯔꯗꯨꯅ ꯌꯨꯔꯦꯝꯕꯝꯒꯤ ꯖꯒꯥ ꯑꯃꯠꯇꯗ ꯁꯔꯀꯥꯔꯅ ꯃꯈꯜ ꯑꯃꯠꯇꯒꯤ ꯄ꯭ꯔꯣꯖꯦꯛ ꯄꯥꯏꯈꯠꯄꯤꯔꯒꯅꯨ, ꯗꯦꯕꯂꯞꯃꯦꯟꯠꯒꯤ ꯃꯤꯡꯗ ꯂꯝ ꯃꯊꯪ ꯃꯊꯪ ꯂꯧꯁꯤꯟꯈꯤꯕꯗꯒꯤ ꯌꯨꯔꯦꯝꯕꯝ ꯄ꯭ꯔꯖꯥꯁꯤꯡ ꯂꯩꯅꯅꯕ ꯃꯐꯝ ꯐꯥꯎꯕ ꯂꯩꯁꯤꯜꯂꯛꯂꯣꯏꯗꯕꯒꯤ ꯐꯤꯕꯝꯗ ꯂꯥꯛꯂꯦ꯫ ꯃꯤꯌꯥꯝꯒꯤ ꯌꯦꯡꯗꯨꯅ ꯊꯕꯛ ꯄꯥꯏꯈꯠꯍꯟꯅꯤꯡꯏ꯫ ꯌꯨꯔꯦꯝꯕꯝ ꯐꯥꯎꯔꯒ ꯔꯦꯜ ꯂꯝꯕꯤ ꯆꯠꯅꯅꯕ ꯍꯣꯠꯅꯕꯤꯒꯅꯨ ꯑꯃꯗꯤ ꯁ꯭ꯇꯦꯁꯟ ꯊꯝꯕꯤꯒꯅꯨ꯫ ꯇ꯭ꯔꯦꯟ ꯁ꯭ꯇꯦꯁꯟ ꯑꯁꯤꯒꯤꯗꯃꯛ ꯃꯈꯥ ꯇꯥꯅ ꯁꯔꯚꯦ ꯇꯧꯕꯤꯌꯨ꯫ ꯄ꯭ꯔꯖꯥꯒꯤ ꯑꯄꯥꯝꯕꯒꯤ ꯃꯥꯌꯣꯛꯇ ꯊꯕꯛ ꯆꯠꯊꯔꯛꯂꯕꯗꯤ ꯈꯣꯡꯖꯪ ꯀꯌꯥ ꯆꯪꯁꯤꯟꯒꯅꯤ ꯍꯥꯏꯈꯤ꯫ ꯑꯁꯨꯃꯥꯏꯅ ꯇꯧꯗꯅ ꯔꯦꯜꯋꯦꯒꯤ ꯃꯊꯪ ꯃꯊꯪ, ꯑꯗꯒꯤ ꯑꯇꯣꯞ ꯑꯇꯣꯞꯄ ꯒꯣꯔꯃꯦꯟꯒꯤ ꯄ꯭ꯔꯣꯒ꯭ꯔꯥꯝ ꯑꯁꯤ ꯌꯨꯔꯦꯝꯕꯝꯗ ꯄ꯭ꯔꯣꯖꯦꯛ ꯑꯦꯔꯤꯌꯥ ꯑꯣꯏꯅ ꯊꯣꯟꯕ ꯑꯁꯤ ꯌꯨꯔꯦꯝꯕꯝꯒꯤ ꯄ꯭ꯔꯖꯥ ꯑꯩꯈꯣꯏ ꯃꯤꯌꯥꯝꯅ ꯁꯨꯡꯌꯥ ꯌꯥꯅꯤꯡꯗꯦ꯫ ꯃꯔꯝ ꯑꯗꯨꯅ ꯔꯦꯜꯋꯦꯒꯤ ꯁ꯭ꯇꯦꯁꯟ ꯁꯥꯅꯕꯒꯤꯗꯃꯛꯇ ꯃꯈꯣꯏ ꯁꯔꯚꯦ ꯃꯊꯪ ꯃꯊꯪ ꯈꯨꯜꯂꯛꯇ ꯀꯔꯤꯗ ꯈꯨꯟꯁꯦ ꯍꯟꯇꯣꯛ ꯍꯥꯏꯕꯒꯤ ꯃꯑꯣꯡꯗ ꯁꯔꯚꯦ ꯆꯠꯊꯔꯤ꯫ ꯍꯥꯏꯔꯤꯕ ꯁꯔꯚꯦꯁꯤ ꯃꯇꯝ ꯆꯥꯅ ꯂꯦꯞꯄꯤꯍꯧ꯫ ꯑꯩꯈꯣꯏ ꯃꯈꯜ ꯃꯈꯥ ꯀꯌꯥꯒꯤ ꯈꯣꯡꯖꯪ ꯆꯪꯁꯤꯟꯖꯒꯅꯤ꯫ ꯁ꯭ꯇꯦꯠꯁꯤꯒꯤ ꯃꯥꯔꯁꯦꯜ ꯑꯥꯔꯠꯁ ꯑꯁꯤ ꯍꯦꯟꯅ ꯊꯥꯛ ꯋꯥꯡꯈꯠꯍꯟꯅꯕ ꯒꯚꯔꯟꯃꯦꯟꯠ ꯁ꯭ꯀꯨꯜꯁꯤꯡꯗ ꯀ꯭ꯂꯥꯁ 9ꯗꯒꯤ ꯇꯝꯕꯤꯕ ꯍꯧꯅꯕ ꯃꯅꯤꯄꯨꯔ ꯒꯚꯔꯟꯃꯦꯟꯠꯀꯤ Directorate of State Council of Educational Research and Trainingꯅ ꯁꯤꯟꯗꯨꯅ ꯑꯍꯥꯟꯕ ꯈꯣꯡꯊꯥꯡ ꯑꯣꯏꯅ ꯉꯁꯤꯗꯒꯤ ꯖꯣꯟ 1 ꯑꯃꯁꯨꯡ 2ꯗꯒꯤ ꯑꯣꯖꯥ 15 15 ꯈꯜꯂꯒ ꯇ꯭ꯔꯦꯅꯤꯡ ꯄꯤꯈꯤ꯫ SCERTꯒꯤ ꯏꯗꯨꯁꯦꯠ ꯍꯣꯜꯗ ꯄꯥꯡꯊꯣꯛꯄ ꯅꯨꯃꯤꯠ 5ꯅꯤꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯗꯨꯗ SCERTꯒꯤ ꯇꯦꯛꯁꯕꯨꯛ ꯑꯣꯐꯤꯁꯔ M Nalini Devi, zone 2ꯒꯤ DI ꯕꯤꯔꯃꯪꯒꯣꯜ, ꯖꯣꯟ 2ꯒꯤ AI Th Surendro ꯑꯃꯗꯤ MB ꯀꯣꯂꯦꯖꯀꯤ ꯔꯤꯇꯥꯌꯔ ꯔꯤꯗꯔ ꯗꯣꯛꯇꯔ L ꯀꯣꯉꯥꯡꯅꯆꯤꯡꯕ ꯀꯌꯥꯅ ꯁꯔꯨꯛ ꯌꯥꯈꯤ꯫ ꯇꯣꯉꯥꯟ ꯇꯣꯉꯥꯟꯕ ꯇꯣꯄꯤꯛꯁꯤꯡꯗ ꯔꯤꯁꯣꯔꯁ ꯄꯔꯁꯟ ꯀꯌꯥꯅ ꯅꯨꯃꯤꯠ 5ꯅꯤ ꯑꯁꯤꯗ ꯃꯥꯔꯁꯦꯜ ꯑꯥꯔꯠꯀ ꯃꯔꯤ ꯂꯩꯅꯕꯁꯤꯡꯗ ꯋꯥ ꯉꯥꯡꯒꯅꯤ꯫ ꯗꯣꯛꯇꯔ L ꯀꯣꯉꯥꯡꯅ "The Importance of Physical Education and Its Aim and Objective" ꯍꯥꯏꯕꯁꯤꯗ ꯋꯥ ꯉꯥꯡꯈꯤ꯫ ꯊꯧꯔꯥꯡ ꯑꯁꯤ ꯄꯥꯏꯈꯠꯄꯒꯤ ꯃꯇꯥꯡꯗ SCERTꯒꯤ ꯇꯦꯛꯁꯕꯨꯛ ꯑꯣꯐꯤꯁꯔ M Nalini ꯗꯦꯕꯤꯅ ꯁ꯭ꯀꯨꯜ ꯑꯣꯖꯥꯁꯤꯡꯗ ꯃꯥꯔꯁꯦꯜ ꯑꯥꯔꯠ ꯑꯁꯤ ꯀ꯭ꯂꯥꯁ 9ꯗ ꯇꯝꯕꯤꯕꯗ ꯍꯦꯟꯅ ꯈꯪꯍꯟꯅꯕ ꯇ꯭ꯔꯦꯅꯤꯡ ꯑꯁꯤ ꯄꯤꯕꯅꯤ꯫ ꯃꯈꯥ ꯇꯥꯅ ꯕꯤꯁꯅꯨꯄꯨꯔ ꯗꯤꯁꯇ꯭ꯔꯤꯛꯇꯁꯨ ꯇ꯭ꯔꯦꯅꯤꯡ ꯄꯤꯅꯕ ꯊꯧꯔꯥꯡ ꯂꯩꯔꯦ꯫ ꯃꯁꯤꯅ ꯃꯍꯩꯔꯣꯏꯁꯤꯡꯗ ꯃꯥꯔꯁꯦꯜ ꯑꯥꯔꯠꯀꯤ ꯃꯔꯝꯗ ꯍꯦꯟꯅ ꯃꯃꯨꯠ ꯇꯥꯅ ꯈꯪꯕ ꯉꯝꯒꯅꯤ ꯍꯥꯏꯈꯤ꯫ ꯀ꯭ꯂꯥꯁ 6, 7, 8ꯇ ꯍꯥꯟꯅ ꯃꯁꯤ ꯀꯩꯅꯣꯁꯤ ꯊꯥꯡ ꯇꯥ ꯇꯝꯕꯤꯕꯁꯤ ꯃꯥꯔꯁꯦꯜ ꯑꯥꯔꯠ ꯐꯤꯖꯤꯀꯦꯜ ꯏꯗꯨꯀꯦꯁꯟꯒꯤ ꯄꯥꯔꯠ ꯑꯃ ꯑꯣꯏꯅ ꯇꯝꯕꯤꯔꯛꯄꯅꯤ, ꯌꯥꯎꯔꯛꯄꯅꯤ ꯁꯤꯂꯦꯕꯁꯇ꯫ ꯑꯗꯨꯕꯨ ꯍꯟꯗꯛꯀꯤ 2014ꯁꯤꯗꯒꯤꯗꯤ ꯑꯩꯈꯣꯏꯒꯤ ꯀ꯭ꯂꯥꯁ 9ꯒꯤ ꯇꯣꯉꯥꯟꯕ ꯁꯕꯖꯦꯛ ꯑꯃ ꯑꯣꯏꯅ ꯃꯁꯤ ꯊꯥꯡ ꯇꯥꯒꯤ ꯁꯕꯖꯦꯛ ꯑꯃ ꯇꯝꯕꯤꯒꯗꯧꯔꯤ꯫ ꯑꯗꯨꯅ ꯍꯥꯏꯔꯤꯕ ꯇꯝꯕꯤꯕ ꯑꯁꯤꯗ ꯃꯄꯨꯡ ꯐꯥꯅꯅꯕꯒꯤꯗꯃꯛꯇ ꯉꯁꯥꯏꯒꯤ ꯑꯣꯖꯥꯁꯤꯡꯁꯦ, ꯁ꯭ꯀꯨꯜꯒꯤ ꯑꯣꯖꯥꯁꯤꯡ ꯑꯁꯤꯗꯩꯁꯤꯗ ꯊꯥꯡ ꯇꯥ ꯇꯝꯕꯤꯕꯒꯤ ꯊꯕꯛ ꯑꯁꯤ ꯉꯁꯤ ꯑꯩꯈꯣꯏꯒꯤ ꯔꯤꯁꯣꯔꯁ ꯄꯔꯁꯟꯁꯤꯡꯅ ꯃꯈꯣꯏꯗ ꯇꯝꯕꯤꯕꯒꯤ ꯊꯧꯔꯝ ꯑꯁꯤ ꯄꯥꯡꯊꯣꯛꯆꯩ꯫ ꯅꯣꯡꯃꯩ ꯀꯥꯞꯅꯔꯕ ꯃꯇꯨꯡꯗ 27ꯁꯨꯕ ꯑꯁꯥꯝ ꯔꯥꯏꯐꯜꯁꯅ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯀꯤ ꯌꯥꯝꯂꯕ ꯈꯨꯠꯂꯥꯏ ꯀꯌꯥ ꯐꯥꯒꯠꯈ꯭ꯔꯦ꯫ ꯑꯩꯈꯣꯏꯒꯤ ꯖꯤꯔꯤ ꯄꯥꯎꯃꯤꯅ ꯄꯤꯔꯛꯄ ꯄꯥꯎꯒꯤ ꯃꯇꯨꯡ ꯏꯟꯅ, ꯆꯠꯈꯤꯕ ꯇꯥꯡ 5ꯗ ꯑꯁꯥꯝꯒꯤ ꯆꯥꯝꯇꯤꯂꯥ ꯚꯤꯂꯦꯖꯇ ZUFꯀꯤ ꯀꯥꯗꯔꯁꯤꯡꯒꯤ ꯑꯣꯏꯕ ꯃꯤꯐꯝ ꯑꯃ ꯄꯥꯡꯊꯣꯛꯈꯤ ꯍꯥꯏꯔꯤ꯫ ꯄꯥꯎ ꯑꯗꯨ ꯐꯪꯕꯗꯒꯤ 27ꯁꯨꯕ ꯑꯁꯥꯝ ꯔꯥꯏꯐꯜꯁꯅ ꯃꯐꯝ ꯑꯗꯨꯗ ꯆꯪꯁꯤꯟꯕꯗ ꯅꯥꯀꯜ ꯑꯅꯤꯗ ꯅꯣꯡꯃꯩ ꯀꯥꯞꯅꯈꯤ꯫ ꯃꯐꯝ ꯑꯗꯨꯗꯒꯤ ZUFꯀꯤ ꯀꯥꯗꯔꯁꯤꯡ ꯅꯥꯟꯊꯣꯛꯇꯨꯅ ꯆꯦꯟꯈ꯭ꯔꯕ ꯃꯇꯨꯡꯗ ꯈꯨꯠꯂꯥꯏ ꯀꯌꯥ ꯐꯥꯒꯠꯄ ꯉꯝꯈꯤꯕꯅꯤ ꯍꯥꯏꯔꯤ꯫ ꯐꯥꯒꯠꯂꯕ ꯈꯨꯠꯂꯥꯏꯁꯤꯡ ꯑꯗꯨꯗꯤ HK-33 rifles ꯑꯃ, ꯃꯦꯒꯥꯖꯤꯟ ꯑꯍꯨꯝ, ꯑꯦꯌꯔ ꯒꯟ ꯑꯃ, ꯂꯦꯊꯣꯠ ꯕꯣꯝ ꯃꯔꯤ, ꯆꯥꯏꯅꯤꯁ ꯍꯦꯟ ꯒ꯭ꯔꯦꯅꯦꯗ ꯑꯃ, ꯇꯣꯉꯥꯟ ꯇꯣꯉꯥꯟꯕ ꯅꯣꯡꯃꯩ ꯃꯔꯨ ꯀꯌꯥ ꯌꯥꯎꯅ ꯄꯣꯠꯂꯝ ꯀꯌꯥ ꯐꯥꯒꯠꯄ ꯉꯝꯂꯦ ꯍꯥꯏꯔꯤ꯫ ꯃꯐꯝ ꯑꯗꯨꯗ ꯂꯩꯔꯝꯕ ꯆꯥꯝꯇꯤꯂꯥ ꯚꯤꯂꯦꯖꯀꯤ ꯅꯠꯇꯕ ꯃꯤꯑꯣꯏ 34 ꯑꯁꯥꯝ ꯔꯥꯏꯐꯜꯁꯅ ꯐꯥꯒꯠꯂꯕ ꯃꯇꯨꯡꯗ ꯖꯤꯔꯤꯘꯥꯠ ꯄꯨꯂꯤꯁ ꯁ꯭ꯇꯦꯁꯟꯗ ꯁꯤꯟꯅꯈꯤ꯫ ꯅꯍꯥꯔꯨꯞꯇꯒꯤ ꯋꯥꯈꯥ ꯇꯥꯕ ꯂꯝꯕꯤ ꯑꯁꯤ ꯐꯤꯕꯝ ꯐꯠꯇꯕꯅ ꯃꯔꯝ ꯑꯣꯏꯗꯨꯅ ꯃꯥꯟ ꯄꯨꯕ ꯍꯦꯚꯤ ꯚꯦꯍꯤꯀꯜꯒꯤ ꯃꯈꯜ ꯈꯨꯗꯤꯡꯃꯛꯀꯤ ꯒꯥꯔꯤꯁꯤꯡ ꯊꯤꯡꯖꯤꯜꯂꯦ ꯍꯥꯏꯅ ꯃꯥꯏꯀꯩ ꯑꯗꯣꯝꯗ ꯂꯩꯔꯤꯕ ꯀ꯭ꯂꯕꯁꯤꯡꯅ ꯈꯪꯍꯜꯂꯛꯂꯤ꯫ ꯑꯗꯨꯝ ꯑꯣꯏꯅꯃꯛ, ꯃꯩ, ꯏꯁꯤꯡ, ꯑꯅꯥ ꯑꯌꯦꯛ, ꯂꯧꯎ ꯁꯤꯡꯎꯕ ꯑꯃꯁꯨꯡ ꯙꯔꯃꯒ ꯃꯔꯤ ꯂꯩꯅꯕꯁꯤꯡꯒꯤꯗꯤ ꯀꯣꯝꯊꯣꯛꯀꯅꯤ ꯍꯥꯏꯔꯤ꯫ ꯆꯦꯔꯣꯜ ꯑꯁꯤꯅ ꯃꯈꯥ ꯇꯥꯅ ꯂꯝꯕꯤ ꯑꯁꯤ ꯑꯊꯨꯕ ꯃꯇꯝꯗ ꯁꯦꯝꯕꯤꯅꯕꯁꯨ ꯃꯔꯤ ꯂꯩꯅꯕ ꯑꯣꯊꯣꯔꯤꯇꯤꯒꯤ ꯄꯨꯛꯅꯤꯡ ꯆꯤꯡꯁꯤꯜꯂꯛꯂꯤ꯫ PK ꯐꯤꯜꯝꯒꯤ ꯃꯈꯥꯗ PK ꯂꯥꯏꯇꯣꯟꯖꯝꯅ ꯄꯨꯊꯣꯛꯀꯗꯕ ꯃꯅꯤꯄꯨꯔ ꯗꯤꯖꯤꯇꯦꯜ ꯐꯤꯜꯝ ꯑꯌꯦꯛꯄ ꯂꯥꯏꯒꯤ ꯌꯥꯏꯐ ꯊꯧꯅꯤ ꯊꯧꯔꯝ ꯉꯁꯤ ꯀꯣꯡꯕ ꯈꯦꯇ꯭ꯔꯤ ꯂꯩꯀꯥꯏꯗ ꯂꯩꯕ ꯑꯣꯀꯦꯟ ꯑꯃꯛꯆꯝꯒꯤ ꯃꯌꯨꯝꯗ ꯄꯥꯡꯊꯣꯛꯈ꯭ꯔꯦ꯫ ꯐꯤꯜꯝ ꯑꯁꯤꯒꯤ ꯗꯥꯏꯔꯦꯛꯇꯔꯅ ꯑꯣꯀꯦꯟ ꯑꯃꯛꯆꯝ, ꯑꯏꯕꯅ K ꯖꯣꯏꯃꯇꯤꯅꯤ꯫ ꯊꯧꯔꯝꯒ ꯃꯔꯤ ꯂꯩꯅꯅ ꯗꯥꯏꯔꯦꯛꯇꯔ ꯑꯣꯀꯦꯟ ꯑꯃꯛꯆꯝꯅ ꯂꯥꯏꯔꯕ ꯏꯃꯨꯡ ꯃꯅꯨꯡꯗꯒꯤ ꯍꯧꯔꯛꯄꯤ ꯅꯨꯄꯤ ꯃꯆꯥ ꯑꯃꯅ ꯀꯔꯝꯅ ꯁꯤꯡꯅꯕ ꯀꯌꯥ ꯊꯦꯡꯅꯗꯨꯅ ꯃꯥꯏ ꯄꯥꯛꯄ ꯑꯥꯔꯇꯤꯁ ꯑꯃ ꯑꯣꯏꯔꯛꯈꯤꯕꯒꯦ ꯍꯥꯏꯕꯗꯨ ꯐꯤꯜꯝ ꯑꯁꯤꯗ ꯎꯠꯂꯦ ꯍꯥꯏꯈꯤ꯫ ꯗꯦꯁꯥꯝꯅ ꯁꯤꯟꯗꯨꯅ ꯍꯟꯗꯛ ꯄꯥꯡꯊꯣꯛꯈꯤꯕ First State Level General Knowledge Competitionꯗ ꯀ꯭ꯂꯥꯁ 1ꯗꯒꯤ 2 ꯐꯥꯎꯕꯒꯤ ꯑꯣꯏꯅ Rural Academy of Advanced Learningꯒꯤ ꯐ꯭ꯂꯣꯔꯤꯗꯥ ꯁꯥꯄꯝꯅ first category Bꯗ, KM Blooming Higher Secondary School ꯈꯥꯉꯕꯣꯛꯀꯤ ꯃꯣꯍꯝꯃꯗ ꯑꯖꯤꯃꯨꯗꯤꯟ ꯁꯥꯍꯅ ꯐꯥꯔꯁ ꯀꯦꯇꯦꯒꯣꯔꯤ Cꯗ, ꯇꯥꯏꯅꯤ ꯇꯣꯠ ꯌꯨꯅꯤꯛ ꯁ꯭ꯀꯨꯜꯒꯤ ꯁꯥꯍꯃꯤꯅꯥ ꯍꯥꯖꯅ ꯐꯥꯔꯁ ꯇꯥꯔꯦ ꯍꯥꯏꯅ ꯗꯦꯁꯥꯝꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯃꯔꯣꯝꯗ, ꯗꯦꯁꯥꯝ ꯁꯦꯂꯨꯡꯕꯝ ꯌꯨꯅꯤꯠ ꯀꯥꯎꯟꯁꯤꯜ ꯍꯥꯡꯗꯣꯛꯄꯒ ꯂꯣꯏꯅꯅ ꯁꯥꯄꯝ ꯃꯦꯙꯥꯖꯤꯠ ꯑꯃꯗꯤ ꯐꯨꯔꯤꯠꯁꯥꯕꯝ ꯕꯤꯗ꯭ꯌꯥꯁꯥꯒꯔꯕꯨ ꯃꯊꯪꯁꯤꯠꯅ ꯄ꯭ꯔꯁꯤꯗꯦꯟꯠ ꯑꯃꯗꯤ ꯖꯦꯅꯔꯦꯜ ꯁꯦꯀ꯭ꯔꯦꯇꯔꯤ ꯑꯣꯏꯅ ꯈꯜꯂꯦ ꯍꯥꯏꯔꯤ꯫ 27ꯁꯨꯕ ꯑꯁꯥꯝ ꯔꯥꯏꯐꯜꯁꯅ ꯁꯤꯟꯗꯨꯅ ꯖꯤꯔꯤ ꯀꯣꯂꯦꯖꯇ ꯄ꯭ꯔꯤ ꯔꯤꯀ꯭ꯔꯨꯠꯃꯦꯟꯠ ꯔꯦꯂꯤ ꯑꯃ ꯉꯔꯥꯡ ꯄꯥꯡꯊꯣꯛꯈ꯭ꯔꯦ꯫ ꯅꯍꯥ 300 ꯍꯦꯟꯕꯅ ꯁꯔꯨꯛ ꯌꯥꯈꯤ꯫ ꯃꯥꯋꯣꯏꯁꯀꯤ ꯊꯕꯛ ꯊꯧꯔꯝ ꯈꯨꯗꯤꯡꯃꯛꯇ ꯃꯤꯊꯤꯟꯒꯥꯏ ꯑꯣꯏꯒꯅꯤ ꯍꯥꯏꯕ ꯂꯨꯞ ꯈꯔ ꯂꯩꯔꯛꯂꯕ꯭ꯔꯥ ꯍꯥꯏꯕꯒꯤ ꯆꯤꯡꯅꯕ ꯂꯩ ꯍꯥꯏꯅ Maoist Communist Party of ꯃꯅꯤꯄꯨꯔꯒꯤ ꯁꯦꯀ꯭ꯔꯦꯇꯔꯤ ꯄꯕ꯭ꯂꯤꯁꯤꯇꯤ ꯑꯦꯟ ꯄ꯭ꯔꯣꯄꯦꯒꯟꯗꯥꯒꯤ ꯀꯃꯔꯦꯗ ꯅꯣꯡꯂꯦꯟ ꯃꯩꯇꯩꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯂꯨꯞ ꯑꯁꯤꯅ ꯃꯅꯤꯄꯨꯔꯒꯤ ꯉꯝꯈꯩ ꯀꯟꯅꯕꯒꯤ ꯆꯪꯁꯤꯟꯈꯤꯕ ꯏꯍꯧ ꯑꯗꯨꯒꯤ ꯁꯔꯨꯛ ꯑꯃ ꯑꯣꯏꯅ ꯆꯠꯈꯤꯕ ꯃꯩꯔꯥ ꯈꯣꯡꯆꯠ ꯑꯗꯨ ꯐꯥꯎꯕ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯈꯔꯅ ꯁꯔꯨꯛ ꯌꯥꯔꯨꯕꯤ ꯀꯌꯥꯕꯨ ꯀꯧꯈꯠꯇꯨꯅ ꯃꯩꯔꯥꯒꯤ ꯈꯣꯡꯆꯠꯇ ꯀꯔꯤꯒꯤ ꯁꯔꯨꯛ ꯌꯥꯔꯤꯕꯅꯣ ꯍꯥꯏꯅ ꯀꯤꯍꯟꯕ ꯑꯃꯗꯤ ꯆꯩ ꯉꯥꯡꯕ ꯀꯌꯥ ꯇꯧꯈ꯭ꯔꯦ꯫ ꯁꯥꯡꯂꯕ ꯃꯇꯝ ꯀꯌꯥ ꯂꯨꯞ ꯑꯁꯤꯅ ꯈꯥꯡꯗꯨꯅ ꯂꯥꯛꯂꯤ꯫ ꯃꯁꯤ ꯐꯥꯎꯕꯗ ꯋꯥꯈꯜ ꯇꯥꯔꯛꯇ꯭ꯔꯕꯗꯤ ꯋꯥꯈꯜ ꯇꯥꯃꯤꯟꯅꯅꯕ ꯀꯔꯤꯒꯨꯝꯕ ꯈꯔꯗꯤ ꯃꯊꯧ ꯇꯥꯔꯛꯂꯦ ꯍꯥꯏꯔꯤ꯫ ꯂꯨꯞ ꯑꯁꯤꯒꯤ ꯊꯕꯛ ꯊꯧꯔꯝꯁꯤꯡ ꯑꯃꯗꯤ ꯂꯨꯞ ꯑꯁꯤꯒ ꯃꯔꯤ ꯂꯩꯅꯕ ꯄꯥꯔꯇꯤ ꯑꯣꯔꯒꯅꯥꯏꯖꯤꯡꯒꯤ ꯊꯕꯛ ꯊꯧꯔꯝꯗ ꯑꯌꯦꯠꯄ ꯄꯤꯔꯛꯂꯕꯗꯤ ꯃꯤꯠꯌꯦꯡ ꯆꯪꯒꯅꯤ ꯍꯥꯏꯔꯤ꯫ ꯑꯐꯕ ꯋꯥꯈꯜꯂꯣꯟꯒꯤ ꯃꯈꯥꯗ ꯂꯨꯞ ꯑꯁꯤꯅ ꯍꯤꯔꯝ ꯈꯨꯗꯤꯡꯃꯛꯇ ꯃꯤꯌꯥꯝꯒ ꯇꯥꯟꯅꯗꯨꯅ ꯈꯣꯡ ꯊꯥꯡꯂꯤ꯫ ꯃꯅꯤꯄꯨꯔ ꯃꯤꯌꯥꯝꯒꯤ ꯌꯥꯏꯐꯅꯕꯒꯤꯗꯃꯛ ꯅꯤꯡꯇꯝ ꯏꯍꯧ ꯆꯪꯁꯤꯟꯃꯤꯟꯅꯁꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯁ꯭ꯔꯤ ꯁ꯭ꯔꯤ ꯕꯥꯜ ꯃꯨꯀꯨꯟꯗ ꯗꯦꯕ ꯒꯚꯔꯟꯃꯦꯟꯠ ꯃ꯭ꯌꯨꯖꯤꯛ ꯀꯣꯂꯦꯖꯀꯤ 52ꯁꯨꯕ ꯃꯄꯣꯛ ꯀꯨꯝꯑꯣꯟ ꯊꯧꯔꯝ ꯉꯁꯤ ꯄꯦꯂꯦꯁ ꯀꯝꯄꯥꯎꯟꯗ ꯂꯩꯕ ꯃꯍꯥꯔꯥꯖ ꯆꯟꯗ꯭ꯔꯀꯤꯔꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯁꯛꯅꯥꯏꯔꯕ ꯁꯩꯔꯦꯡꯕ ꯕꯤ ꯖꯌꯟꯇꯀꯨꯃꯥꯔ ꯁꯔꯃ, ꯑꯥꯔꯠ ꯑꯦꯟ ꯀꯜꯆꯔꯒꯤ ꯀꯃꯤꯁꯅꯔ ꯗꯣꯛꯇꯔ ꯑꯥꯔ.ꯀꯦ. ꯅꯤꯃꯥꯏ, ꯗꯥꯏꯔꯦꯛꯇꯔ ꯗꯣꯛꯇꯔ ꯀꯦ. ꯁꯣꯕꯤꯇꯥꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯍꯟꯗꯛ ꯄꯥꯡꯊꯣꯛꯈꯤꯕ ꯁ꯭ꯇꯦꯠ ꯂꯦꯚꯦꯜ ꯀ꯭ꯂꯥꯁꯤꯀꯦꯜ ꯃ꯭ꯌꯨꯖꯤꯀꯦꯜ ꯀꯝꯄꯤꯇꯤꯁꯟꯗ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈꯤ꯫ ꯆꯤꯐ ꯒꯦꯁ꯭ꯠꯀꯤ ꯋꯥꯔꯣꯜꯗ ꯕꯤ ꯖꯌꯟꯇꯀꯨꯃꯥꯔꯅ ꯋꯦꯁꯇꯔꯟ ꯃ꯭ꯌꯨꯖꯤꯛꯀ ꯂꯝꯗꯝ ꯑꯁꯤꯒ ꯀꯩꯗꯧꯉꯩꯗ ꯆꯨꯁꯤꯟꯅꯕ ꯌꯥꯔꯣꯏ, ꯍꯤꯟꯗꯨꯁꯇꯥꯅꯤ ꯀ꯭ꯂꯥꯁꯤꯀꯦꯜ ꯃ꯭ꯌꯨꯖꯤꯛꯀ ꯆꯠꯃꯤꯟꯅꯕꯅ ꯍꯦꯟꯅ ꯆꯨꯅꯒꯅꯤ ꯍꯥꯏꯈꯤ꯫ ꯑꯩꯈꯣꯏꯒꯤ ꯋꯦꯁꯇꯔꯟ ꯃ꯭ꯌꯨꯖꯤꯛꯀꯤ ꯍꯦꯛꯇ ꯍꯥꯏ ꯐꯥꯏꯒꯤ, ꯑꯗꯨꯒ ꯑꯋꯥꯡꯕ ꯃꯤꯅ ꯇꯧꯒꯗꯧꯕ, ꯍꯦꯛꯇ ꯏꯁꯩ ꯁꯛꯄ ꯃꯇꯝꯗ ꯆꯧꯀ꯭ꯔꯤꯒ ꯂꯪꯈꯥꯏꯅꯕ, ꯑꯗꯨꯗꯒꯤ ꯐꯤꯒ ꯐꯨꯔꯤꯠꯀꯁꯤ ꯍꯦꯛꯇ ꯁꯦꯒꯥꯏꯔꯒ ꯈꯣꯡꯒꯠꯅꯕ, ꯑꯁꯤꯒꯨꯝꯕ ꯃꯈꯜꯒꯤ ꯏꯁꯩꯅꯗꯤ ꯑꯩꯈꯣꯏꯒꯤ ꯁꯤꯗ ꯄꯦꯟꯕ ꯉꯝꯃꯣꯏ꯫ ꯔꯥꯒꯗ ꯑꯔꯥꯟꯕ ꯑꯃꯠꯇ ꯌꯥꯎꯗꯦ, ꯂꯥꯏꯅ ꯁꯦꯝꯃꯝꯕ ꯑꯗꯨꯅꯤ꯫ ꯑꯗꯨꯅ ꯃꯁꯤꯒꯤ ꯊꯕꯛꯁꯦ ꯑꯩꯈꯣꯏꯒꯤ ꯃꯅꯤꯄꯨꯔ ꯑꯁꯤꯗ ꯂꯥꯛꯇꯅ, ꯃꯅꯤꯄꯨꯔ ꯑꯁꯤꯁꯨ ꯚꯥꯔꯠꯀꯤ ꯀ꯭ꯂꯥꯁꯤꯀꯦꯜ ꯃ꯭ꯌꯨꯖꯤꯛꯀꯤ ꯃꯦꯞꯇ ꯌꯥꯎꯖꯕ ꯐꯪꯕꯁꯦ ꯑꯣꯟꯊꯣꯛꯅ ꯅꯨꯡꯉꯥꯏꯖꯩ꯫ ꯃꯁꯤ ꯑꯩꯈꯣꯏ ꯇꯠꯍꯟꯒꯨꯝꯁꯤ꯫ ꯕꯤ.ꯖꯦ.ꯄꯤ. ꯃꯅꯤꯄꯨꯔ ꯄ꯭ꯔꯗꯦꯁꯀꯤ ꯁ꯭ꯇꯦꯠ ꯀꯣꯔ ꯀꯃꯤꯇꯤꯒꯤ ꯊꯧ ꯄꯨꯒꯗꯕꯁꯤꯡ ꯂꯥꯎꯊꯣꯛꯈ꯭ꯔꯦ꯫ ꯇꯤ.ꯑꯩꯆ. ꯆꯥꯎꯕ ꯁꯤꯡꯕꯨ ꯆꯦꯌꯔꯃꯦꯟ, ꯑꯦꯁ. ꯂꯂꯥꯕꯨ ꯀꯟꯚꯦꯅꯔ ꯑꯃꯗꯤ ꯑꯦ. ꯁꯔꯗꯥ ꯗꯦꯕꯤꯕꯨ ꯀꯣ ꯀꯟꯚꯦꯅꯔ ꯑꯣꯏꯅ ꯈꯟꯕꯒ ꯂꯣꯏꯅꯅ ꯁꯛꯅꯥꯏꯔꯕ ꯃꯤꯑꯣꯏ ꯀꯌꯥ ꯌꯥꯎꯕ ꯃꯦꯝꯕꯔ 13ꯁꯨ ꯈꯟꯈ꯭ꯔꯦ꯫ ꯆꯍꯤ ꯑꯃ ꯆꯨꯞꯅ ꯆꯠꯊꯔꯛꯈꯤꯕ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯆꯍꯤ 50 ꯁꯨꯔꯛꯄ ꯗꯥꯏꯃꯟ ꯖꯨꯕꯤꯂꯤ ꯊꯧꯔꯝꯒꯤ ꯃꯅꯨꯡ ꯆꯟꯅ ꯅꯨꯃꯤꯠ 5ꯅꯤ ꯆꯨꯞꯅ ꯆꯠꯊꯒꯗꯕ ꯂꯥꯏ ꯍꯔꯥꯎꯕꯒꯤ ꯀꯨꯝꯍꯩ ꯉꯁꯤ ꯍꯧꯈ꯭ꯔꯦ꯫ ꯀꯨꯝꯍꯩ ꯑꯁꯤꯗ ꯑꯦꯀꯥꯗꯃꯤ ꯑꯁꯤꯒꯤ ꯀꯦꯝꯄꯁꯇ ꯂꯩꯔꯤꯕ ꯏꯕꯨꯙꯧ ꯆꯈꯥꯕ ꯍꯔꯥꯎꯕꯒ ꯂꯣꯏꯅꯅ ꯑꯟꯗ꯭ꯔꯣ, ꯀꯛꯆꯤꯡ ꯑꯃꯁꯨꯡ ꯐꯌꯦꯡ ꯍꯔꯥꯎꯕꯒꯤ ꯃꯇꯥꯡꯗ ꯂꯦꯛꯆꯔ ꯀꯝ ꯗꯦꯃꯣꯟꯁꯇ꯭ꯔꯦꯁꯟꯒꯤ ꯊꯧꯔꯝ ꯄꯥꯡꯊꯣꯛꯄꯅ ꯃꯄꯨꯡ ꯑꯣꯏꯕ ꯊꯧꯔꯝ ꯑꯣꯏꯒꯗꯧꯔꯤ꯫ ꯉꯁꯤ ꯑꯍꯧꯕ ꯅꯨꯃꯤꯠꯇ ꯑꯟꯗ꯭ꯔꯣ ꯍꯔꯥꯎꯕꯒꯤ ꯃꯇꯥꯡꯗ ꯂꯦꯛꯆꯔ ꯀꯝ ꯗꯦꯃꯣꯟꯁꯇ꯭ꯔꯦꯁꯟ ꯄꯥꯡꯊꯣꯛꯈꯤ꯫ ꯐꯦꯁꯇꯤꯚꯦꯜ ꯍꯧꯗꯣꯛꯄꯒꯤ ꯊꯧꯔꯝꯗ ꯑꯦꯀꯥꯗꯃꯤꯒꯤ ꯚꯥꯏꯁ ꯆꯦꯌꯔꯃꯦꯟ ꯄ꯭ꯔꯣꯐꯦꯁꯔ ꯑꯦꯟ ꯇꯣꯝꯕꯤꯅ ꯆꯤꯐ ꯒꯦꯁ ꯑꯃꯗꯤ ꯄꯟꯗꯤꯠ ꯂꯣꯏꯁꯪꯒꯤ ꯄꯟꯗꯤꯠ ꯑꯆꯧꯕ ꯑꯦꯟ ꯖꯤ ꯀꯦꯔꯥꯅꯤꯅ ꯄ꯭ꯔꯁꯤꯗꯦꯟꯠ ꯑꯣꯏꯅ ꯁꯔꯨꯛ ꯌꯥꯈꯤ꯫ ꯆꯤꯐ ꯒꯦꯁ ꯑꯣꯏꯈꯤꯕ ꯑꯦꯟ ꯇꯣꯝꯕꯤꯅ ꯃꯥꯂꯦꯝꯒꯤ ꯐꯨꯔꯨꯞ ꯈꯨꯗꯤꯡꯃꯛꯇ ꯁꯨꯅ ꯂꯩꯇ꯭ꯔꯕ ꯈꯨꯟꯅꯥꯏꯔꯣꯜꯒꯤ ꯃꯁꯛ ꯎꯠꯄ ꯉꯝꯕ ꯄꯣꯠꯁꯛꯁꯤꯡꯒꯤ ꯃꯅꯨꯡꯗ ꯂꯝꯗꯝ ꯑꯁꯤꯒꯤ ꯂꯥꯏ ꯍꯔꯥꯎꯕꯁꯨ ꯑꯃꯅꯤ꯫ ꯂꯥꯏ ꯍꯔꯥꯎꯕ ꯃꯈꯜ ꯈꯔ ꯂꯩ ꯍꯥꯏꯅ ꯆꯌꯦꯠꯅꯅꯤꯡꯉꯥꯏ ꯀꯔꯤꯁꯨ ꯂꯩꯐꯝ ꯊꯣꯛꯇꯦ꯫ ꯃꯈꯜ ꯌꯥꯝꯅ ꯂꯩꯔꯤꯕ ꯃꯈꯩ ꯏꯅꯥꯛ ꯈꯨꯜꯂꯤ ꯍꯥꯏꯅ ꯈꯟꯒꯗꯕꯅꯤ ꯍꯥꯏꯈꯤ꯫ ꯔꯤꯁꯔꯁ ꯁ꯭ꯀꯣꯂꯔꯒꯤꯗꯃꯛꯇ ꯑꯩꯈꯣꯏꯅ ꯃꯁꯤ ꯁꯤꯟꯖꯕꯅꯤ꯫ ꯄꯔꯐꯣꯔꯃꯦꯟꯁ, ꯔꯤꯆꯨꯋꯦꯜ ꯑꯗꯨꯒꯤ ꯇꯁꯦꯡꯕ ꯑꯦꯠꯃꯣꯁꯐꯤꯌꯔꯗꯨ ꯃꯗꯨꯒ ꯀꯣꯟꯅꯅ ꯈꯪꯗ꯭ꯔꯗꯤ ꯌꯥꯔꯣꯏ꯫ ꯑꯗꯨꯅ ꯂꯥꯏ ꯍꯔꯥꯎꯕ ꯇꯝꯕꯁꯤꯗ ꯑꯩꯈꯣꯏꯅ ꯀ꯭ꯂꯥꯁꯇ ꯂꯦꯛꯆꯔ ꯇꯧꯕꯅ ꯑꯣꯏꯕ ꯌꯥꯔꯣꯏ꯫ ꯀ꯭ꯂꯥꯁꯇ ꯇꯝꯃꯤꯕ, ꯆꯣꯂꯣꯝꯗ ꯇꯝꯃꯤꯕ, ꯄꯨꯡ ꯇꯝꯃꯤꯕ ꯄꯨꯝꯅꯃꯛ ꯑꯁꯤꯒꯤꯁꯨ ꯇꯉꯥꯏ ꯐꯗꯅ ꯈꯪꯗꯕ ꯌꯥꯗꯕ ꯁꯕꯖꯦꯛ ꯑꯃꯅꯤ ꯍꯥꯏꯕꯁꯦ ꯁꯨꯀꯥꯎ ꯍꯦꯛ ꯀꯥꯎꯕꯤꯒꯅꯨ꯫ ꯃꯅꯤꯄꯨꯔꯗ ꯂꯩꯔꯤꯕ ꯔꯤꯇꯦꯜ ꯐꯥꯔꯃꯥꯁꯤꯁꯤꯡꯅ ꯅꯤꯌꯣꯝ ꯀꯥꯏꯅ ꯗꯔꯀꯥꯔ ꯑꯣꯏꯕ ꯆꯦ ꯆꯥꯡ ꯁꯨꯗꯅ ꯐꯝꯕꯁꯤꯡꯒꯤ ꯃꯊꯛꯇ ꯑꯟꯑꯦꯝꯄ꯭ꯂꯣꯏꯗ ꯐꯥꯔꯃꯥꯁꯤꯁ ꯑꯦꯁꯣꯁꯤꯌꯦꯁꯟ ꯃꯅꯤꯄꯨꯔꯅ ꯌꯦꯡꯁꯤꯟꯕ ꯍꯧꯔꯒꯅꯤ ꯍꯥꯏꯔꯤ꯫ ꯀꯛꯆꯤꯡꯒꯤ ꯏꯕꯨꯙꯧ ꯈꯝꯂꯥꯡꯕꯗ ꯐꯝꯅꯥꯏꯕꯒꯤ ꯃꯇꯥꯡꯗ ꯆꯌꯦꯠꯅꯕ ꯂꯩꯔꯝꯕꯗꯨ ꯌꯥꯁꯤꯟꯅꯕ ꯄꯨꯔꯛꯈ꯭ꯔꯦ꯫ ꯑꯦꯛꯁ ꯃꯤꯅꯤꯁꯇꯔ ꯇꯤ.ꯑꯩꯆ. ꯇꯣꯝꯕ ꯌꯥꯎꯅ ꯀꯛꯆꯤꯡꯗ ꯂꯩꯕ ꯁꯛꯅꯥꯏꯔꯕ ꯂꯨꯆꯤꯡꯕꯁꯤꯡꯅ ꯐꯝꯅꯥꯏꯕ ꯑꯣꯏꯈ꯭ꯔꯦ꯫ ꯌꯥꯝꯂꯕ ꯃꯤꯌꯥꯝꯒ ꯂꯣꯏꯅꯅ ꯑꯊꯦꯟ ꯄꯣꯠꯀ ꯂꯣꯏꯅꯅ ꯑꯃꯥꯏꯕ ꯑꯃꯥꯏꯕꯤ ꯌꯥꯎꯅ ꯐꯝꯅꯥꯏꯕ ꯑꯣꯏꯅ ꯈꯟꯈ꯭ꯔꯕ ꯃꯤꯑꯣꯏ ꯇꯔꯨꯛꯅ ꯍꯔꯥꯎꯕꯨꯡ ꯇꯝꯅ ꯆꯠꯇꯨꯅ ꯍꯔꯥꯎꯕꯒꯤ ꯊꯧꯔꯝꯗ ꯁꯔꯨꯛ ꯌꯥꯈ꯭ꯔꯦ꯫ ꯐꯝꯅꯥꯏꯕꯁꯤꯡꯒꯤ ꯃꯅꯨꯡꯗ ꯌꯥꯎꯔꯤꯕ ꯍꯥꯟꯅꯒꯤ ꯑꯦꯝ.ꯑꯦꯜ.ꯑꯦ. ꯋꯥꯏ. ꯊꯝꯕꯥꯜꯅ ꯏꯕꯨꯙꯧ ꯈꯝꯂꯥꯡꯕ ꯑꯁꯤ ꯎꯃꯪ ꯂꯥꯏꯁꯤꯡꯒꯤ ꯃꯅꯨꯡꯗ ꯈ꯭ꯋꯥꯏꯗꯒꯤ ꯃꯔꯨꯑꯣꯏꯕ ꯑꯃꯅꯤ ꯍꯥꯏꯈꯤ꯫ ꯃꯄꯥ ꯃꯄꯨ ꯑꯣꯏꯕ, ꯑꯗꯨꯒ ꯁꯨꯃꯥꯏꯅ ꯏꯟꯇꯦꯂꯦꯛꯆꯨꯋꯦꯜ, ꯂꯥꯏꯔꯤꯛ ꯂꯥꯏꯁꯨ ꯍꯩꯔꯕ ꯃꯔꯨꯞ ꯃꯄꯥꯡꯁꯤꯡ ꯃꯌꯥꯝ ꯑꯁꯤꯅ ꯑꯩꯈꯣꯏ ꯐꯝꯍꯜꯂꯤ꯫ ꯐꯝꯅꯥꯏꯕꯁꯤꯡꯅ ꯐꯝꯃꯝꯕꯗꯣ ꯉꯁꯤꯗꯤ ꯑꯩꯈꯣꯏ, ꯀꯔꯤ ꯍꯥꯏꯅꯤ, ꯑꯩꯈꯣꯏ ꯉꯁꯤꯒꯤ ꯐꯪꯁꯟ ꯑꯁꯤꯒꯤ ꯃꯀꯣꯛ ꯃꯔꯨ ꯄꯥꯟꯕ ꯑꯣꯏꯅ ꯐꯝꯃꯦ꯫ ꯃꯍꯥꯔꯥꯖ ꯅꯔꯁꯤꯡꯒꯤ 222ꯁꯨꯕ ꯃꯄꯣꯛ ꯀꯨꯝꯑꯣꯟ ꯊꯧꯔꯝ ꯃꯍꯥꯔꯥꯖ ꯅꯔꯁꯤꯡ ꯃꯦꯃꯣꯔꯤꯌꯦꯜ ꯀꯃꯤꯇꯤ ꯏꯝꯐꯥꯜ ꯑꯃꯗꯤ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗ ꯄꯨꯔꯥꯅꯥ ꯔꯥꯖꯕꯥꯔꯤ ꯅꯣꯡꯃꯩꯕꯨꯡꯅ ꯄꯨꯟꯅ ꯁꯤꯟꯗꯨꯅ ꯉꯁꯤ ꯁꯒꯣꯜꯕꯟ ꯃꯕꯨꯙꯧ ꯃꯟꯇ꯭ꯔꯤ ꯂꯩꯀꯥꯏꯗ ꯄꯥꯡꯊꯣꯛꯈ꯭ꯔꯦ꯫ ꯍꯥꯟꯅꯒꯤ ꯁꯦꯁꯟ ꯖꯖ ꯑꯣꯏꯔꯝꯕ ꯁꯤ ꯎꯄꯦꯟꯗ꯭ꯔ ꯑꯃꯗꯤ IAS officer ꯑꯣꯏꯔꯝꯕ ꯏ ꯁꯅꯥꯃꯅꯤꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯇꯣꯉꯥꯟ ꯇꯣꯉꯥꯟꯕ ꯂꯝꯗ ꯃꯊꯧ ꯅꯤꯡꯊꯤꯅ ꯇꯧꯕꯒꯤꯗꯃꯛ ꯃꯤꯑꯣꯏ ꯅꯤꯄꯥꯜꯗ ꯂꯨꯄꯥ 5,000-5,000ꯒꯤ ꯀꯦꯁ ꯑꯦꯋꯥꯔꯗꯁꯨ ꯌꯦꯟꯊꯣꯛꯈꯤ꯫ ꯊꯧꯔꯝꯒ ꯃꯔꯤ ꯂꯩꯅꯅ ꯀꯃꯤꯇꯤꯒꯤ ꯚꯥꯏꯁ ꯄ꯭ꯔꯁꯤꯗꯦꯟꯠ RK ꯔꯥꯖꯦꯟꯗ꯭ꯔꯅ ꯃꯍꯥꯔꯥꯖ ꯅꯔꯁꯤꯡ ꯑꯁꯤ ꯃꯅꯤꯄꯨꯔꯕꯨ ꯌꯥꯏꯐꯅꯕ ꯈꯟꯕ ꯂꯝꯗꯝ ꯑꯁꯤꯒꯤ ꯃꯇꯤꯛ ꯆꯥꯕ ꯂꯨꯆꯤꯡꯕ ꯑꯃꯅꯤ ꯍꯥꯏꯈꯤ꯫ ꯃꯥꯒꯤ ꯊꯥꯡꯗꯨ ꯄꯤꯔꯦ, ꯑꯗꯨꯒ ꯅꯔꯁꯤꯡꯍꯒ ꯑꯩꯈꯣꯏꯒꯤ ꯁꯔꯕꯖꯤꯠꯀ ꯂꯣꯏꯅꯅ ꯂꯥꯛꯑꯦꯔꯒ ꯃꯅꯤꯄꯨꯔ ꯂꯦꯚꯤꯗꯅ ꯂꯤꯡꯈꯠꯂꯕ ꯃꯇꯨꯡꯗ ꯃꯅꯤꯄꯨꯔꯁꯤ ꯃꯈꯣꯏꯅ ꯑꯃꯨꯛꯀ ꯍꯟꯅ ꯂꯧꯕꯅꯤ꯫ ꯉꯁꯤ ꯒꯝꯚꯤꯔ ꯁꯤꯡ ꯅꯔꯁꯤꯡ ꯂꯩꯔꯝꯗ꯭ꯔꯕ ꯑꯣꯏꯗꯤ ꯑꯩꯈꯣꯏꯅ ꯃꯅꯤꯄꯨꯔ ꯍꯥꯏꯅ ꯂꯩꯕꯥꯛ ꯑꯃ ꯂꯩꯔꯤꯕꯁꯤ ꯂꯩꯔꯔꯣꯏ, ꯕꯔꯃꯥꯒꯤ ꯃꯈꯥꯗ ꯂꯩꯔꯝꯒꯅꯤ꯫ ꯃꯅꯤꯄꯨꯔ ꯄꯕ꯭ꯂꯤꯛ ꯁꯔꯚꯤꯁ ꯀꯃꯤꯁꯟꯅ ꯃꯅꯤꯄꯨꯔ ꯍꯦꯜꯊ ꯁꯔꯚꯤꯁ ꯒ꯭ꯔꯦꯗ 4ꯒꯤ ꯃꯦꯗꯤꯀꯦꯜ ꯑꯣꯐꯤꯁꯔ 200 ꯂꯧꯅꯅꯕꯒꯤ ꯆꯥꯡꯌꯦꯡ ꯌꯥꯎꯅꯕꯒꯤꯗꯃꯛ ꯐꯣꯔꯝ ꯊꯥꯖꯤꯟꯕꯒꯤ ꯃꯇꯝ ꯑꯦꯄ꯭ꯔꯤꯜ 24ꯗ ꯂꯣꯏꯈꯤꯕ ꯑꯗꯨ ꯃꯇꯝ ꯈꯔ ꯌꯩꯊꯣꯛꯄꯤꯅꯕ ꯍꯥꯏꯕꯗ ꯊꯕꯛ ꯑꯣꯏꯅ ꯄꯥꯡꯊꯣꯛꯇ꯭ꯔꯕꯅꯤꯅ ꯃꯤꯌꯥꯝꯒ ꯂꯣꯏꯅꯅ ꯑꯀꯟꯕ ꯈꯣꯡꯖꯪ ꯆꯪꯁꯤꯟꯅꯕ ꯁꯦꯝ ꯁꯥꯔꯦ ꯍꯥꯏꯅ MSFꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ MSFꯅ ꯃꯍꯩꯔꯣꯏ ꯑꯃꯗꯤ ꯂꯩꯕꯥꯛ ꯃꯤꯌꯥꯝꯒꯤ ꯌꯦꯡꯗꯨꯅ ꯐꯣꯔꯝ ꯊꯥꯖꯤꯟꯕꯒꯤ ꯃꯇꯝ ꯑꯁꯤ ꯌꯥꯝꯗ꯭ꯔꯕꯗ ꯆꯍꯤ ꯑꯁꯤꯒꯤ ꯃꯦ ꯊꯥ ꯐꯥꯎꯕꯗꯤ ꯌꯩꯊꯣꯛꯄꯤꯅꯕ ꯑꯃꯨꯛꯀ ꯍꯟꯅ ꯑꯄꯤꯜ ꯇꯧꯔꯛꯂꯤ꯫ ꯉꯁꯤ ꯐꯥꯎꯕꯗ ꯃꯔꯤ ꯂꯩꯅꯕꯁꯤꯡꯅ ꯊꯧꯑꯣꯏꯗ꯭ꯔꯕꯗꯤ MSFꯅ ꯆꯪꯁꯤꯟꯕ ꯈꯣꯡꯖꯪꯗ ꯃꯅꯤꯄꯨꯔ ꯁꯔꯀꯥꯔ ꯑꯃꯗꯤ MPSCꯒꯤ ꯆꯦꯌꯔꯃꯦꯟꯅ ꯗꯥꯌꯤꯠꯇ ꯄꯨꯒꯗꯕꯅꯤ ꯍꯥꯏꯈꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ, ꯑꯍꯨꯝꯁꯨꯕ Promotional Non State Player Badminton Championship Manipur Badminton Associationꯅ ꯁꯤꯟꯗꯨꯅ ꯉꯁꯤꯗꯒꯤ ꯏꯚꯦꯟꯠ 21ꯗ ꯁꯥꯟꯅꯔꯣꯏ 507ꯅ ꯁꯔꯨꯛ ꯌꯥꯗꯨꯅ DM college ꯀꯦꯝꯄꯁꯇ ꯂꯩꯕ ꯑꯦꯁꯣꯁꯤꯌꯦꯁꯟ ꯑꯁꯤꯒꯤ ꯏꯟꯗꯣꯔ ꯍꯣꯜꯗ ꯍꯧꯈ꯭ꯔꯦ꯫ ꯉꯁꯤ ꯑꯍꯧꯕ ꯅꯨꯃꯤꯠꯀꯤ ꯆꯍꯤ 13 ꯃꯈꯥꯒꯤ ꯅꯨꯄꯥ ꯃꯆꯥꯒꯤ ꯁꯤꯡꯒꯜꯁꯀꯤ ꯄꯥꯡꯊꯣꯛꯈꯤꯕꯗ S ꯄꯨꯋꯥꯡꯍꯟꯕ, L ꯂꯝꯖꯤꯡꯕ, ꯅꯤꯀꯣꯂꯥꯁ ꯌꯦꯡꯈꯣꯝ, ꯕꯤꯗ꯭ꯌꯥꯆꯟꯗ꯭ꯔ, H ꯖꯣꯇꯤꯆꯟꯗ꯭ꯔ ꯃꯥꯏ ꯄꯥꯛꯈ꯭ꯔꯦ꯫ ꯆꯍꯤ 15 ꯃꯈꯥꯒꯤ ꯅꯨꯄꯥꯒꯤ ꯁꯤꯡꯒꯜꯁꯀꯤ ꯄꯥꯡꯊꯣꯛꯈꯤꯕꯗ NGS ꯀꯥꯖꯤꯡꯃꯩ, ꯅꯤꯀꯣꯂꯥꯁ ꯌꯦꯡꯈꯣꯝ, RK ꯇꯤꯡꯂꯦꯟ ꯁꯅꯥꯅ ꯃꯥꯏ ꯄꯥꯛꯈ꯭ꯔꯦ꯫ ꯃꯦꯟꯁ ꯗꯕꯜꯁꯀꯤ ꯄꯥꯡꯊꯣꯛꯈꯤꯕꯗ M Jiten ꯑꯃꯗꯤ ꯄꯥꯎꯈꯣꯝ ꯒꯣꯜꯃꯩꯒꯤ ꯖꯨꯔꯥ, H Ibomcha ꯑꯃꯗꯤ M ꯃꯤꯅꯥꯆꯟꯗ꯭ꯔꯒꯤ ꯖꯨꯔꯥ, M Ibotomba ꯑꯃꯗꯤ PH ꯖꯦꯝꯕꯨꯒꯤ ꯖꯨꯔꯥ ꯃꯥꯏ ꯄꯥꯛꯈ꯭ꯔꯦ꯫ 16ꯁꯨꯕ ꯆꯦꯂꯦꯟꯖ ꯀꯞ ꯚꯦꯇꯔꯟ ꯐꯨꯠꯕꯣꯜ ꯇꯣꯔꯅꯥꯃꯦꯟꯠꯀꯤ ꯉꯁꯤ ꯁꯥꯟꯅꯈꯤꯕꯗ AYMF ꯌꯥꯏꯔꯤꯄꯣꯛ ꯃꯥꯏ ꯄꯥꯛꯈ꯭ꯔꯦ꯫ ꯎꯞꯁꯥ ꯂꯤꯂꯣꯡ ꯆꯥꯖꯤꯡ ꯑꯃꯗꯤ FBWA ꯃꯄꯥꯜ ꯀꯥꯡꯖꯩꯕꯨꯡ ꯗ꯭ꯔꯣ ꯆꯠꯈ꯭ꯔꯦ꯫ ꯃꯅꯤꯄꯨꯔ ꯚꯦꯇꯔꯟ ꯐꯨꯠꯕꯣꯜ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡꯗ ꯇꯤꯝ 22ꯅ ꯁꯔꯨꯛ ꯌꯥꯗꯨꯅ ꯆꯠꯊꯔꯤꯕ 16ꯁꯨꯕ ꯆꯦꯂꯦꯟꯖ ꯀꯞ ꯚꯦꯇꯔꯟ ꯐꯨꯠꯕꯣꯜ ꯇꯣꯔꯅꯥꯃꯦꯟꯠꯀꯤ ꯑꯍꯥꯟꯕ ꯒ꯭ꯔꯥꯎꯟꯒꯤ ꯒ꯭ꯔꯨꯞ Aꯒꯤ ꯃꯦꯆꯇ AYMFA ꯌꯥꯏꯔꯤꯄꯣꯛꯅ NCDA ꯈꯣꯡꯉꯥꯝꯄꯥꯠꯄꯨ ꯒꯣꯜ 4-2ꯗ ꯃꯥꯏꯊꯤꯕ ꯄꯤꯈ꯭ꯔꯦ꯫ ꯌꯥꯏꯔꯤꯄꯣꯛꯀꯤ ꯒꯣꯜꯁꯤꯡ ꯑꯗꯨ ꯊꯥꯡꯁꯟ, SK Shyam, Y ꯏꯅꯥꯎꯕꯤ ꯑꯃꯗꯤ W ꯇꯣꯝꯕꯤꯅꯧꯅ ꯃꯦꯆꯀꯤ 16ꯁꯨꯕ, 22ꯁꯨꯕ ꯑꯃꯗꯤ 52ꯁꯨꯕ ꯂꯣꯏꯅꯅ 55ꯁꯨꯕ ꯃꯤꯅꯤꯠꯇ ꯒꯣꯜ ꯑꯃꯃꯝ ꯆꯟꯈꯤ꯫ ꯈꯣꯡꯉꯥꯝꯄꯥꯠꯀꯤ ꯒꯣꯜ ꯑꯅꯤ ꯑꯗꯨ M ꯕꯤꯀꯦꯟ ꯑꯃꯗꯤ S ꯏꯇꯣꯅ ꯑꯍꯥꯟꯕ ꯍꯥꯞꯀꯤ 23ꯁꯨꯕ ꯑꯃꯗꯤ 27ꯁꯨꯕ ꯃꯤꯅꯤꯠꯇ ꯆꯟꯈꯤꯕꯅꯤ꯫ ꯑꯅꯤꯁꯨꯕ ꯒ꯭ꯔꯥꯎꯟꯗ ꯒ꯭ꯔꯨꯞ ꯑꯁꯤꯒꯤ ꯁꯥꯟꯅꯈꯤꯕꯗ ꯎꯞꯁꯥ ꯂꯤꯂꯣꯡ ꯆꯥꯖꯤꯡ ꯑꯃꯗꯤ FBWA ꯃꯄꯥꯜ ꯀꯥꯡꯖꯩꯕꯨꯡ ꯒꯣꯜ ꯑꯃꯠꯇ ꯆꯟꯅꯗꯅ ꯗ꯭ꯔꯣ ꯆꯠꯈ꯭ꯔꯦ꯫ ꯍꯌꯦꯡ ꯑꯍꯥꯟꯕ ꯒ꯭ꯔꯥꯎꯟ ꯅꯨꯡꯊꯤꯜ ꯄꯨꯡ 2 ꯇꯥꯕꯗ ꯕꯥꯁꯥꯜ ꯅꯝꯕꯨꯜ ꯃꯄꯥꯜ ꯑꯃꯗꯤ ATBFA ꯊꯥꯡꯃꯩꯕꯟ ꯒ꯭ꯔꯨꯞ Cꯒꯤ ꯃꯦꯆ ꯑꯣꯏꯅ ꯁꯥꯟꯅꯒꯅꯤ꯫ ꯑꯅꯤꯁꯨꯕ ꯒ꯭ꯔꯥꯎꯟ ꯅꯨꯡꯊꯤꯜ ꯄꯨꯡ 3ꯒ ꯃꯤꯅꯤꯠ 15 ꯇꯥꯕꯗ ꯒ꯭ꯔꯨꯞ ꯑꯁꯤꯃꯛꯀꯤ ꯃꯦꯆ ꯑꯣꯏꯅ ꯁ꯭ꯔꯤꯇꯤ ꯆꯥꯟꯗꯦꯜ ꯑꯃꯗꯤ ꯔꯨꯐꯥ ꯂꯩꯔꯦꯟ ꯀꯥꯕꯤꯒ ꯁꯥꯟꯅꯒꯅꯤ꯫ ꯁꯥꯏꯀ꯭ꯂꯣꯟ ꯊꯥꯡꯃꯩꯕꯟꯅ YWC ꯂꯪꯊꯕꯥꯜꯕꯨ ꯃꯥꯏꯊꯤꯕ ꯄꯤꯗꯨꯅ ꯑꯍꯥꯟꯕ ꯕ꯭ꯔꯖꯕꯤꯍꯥꯔꯤ ꯄꯥꯜ ꯑꯃꯗꯤ ꯒꯣꯕꯤꯟ ꯄꯥꯜ ꯃꯦꯃꯣꯔꯤꯌꯦꯜ ꯇ꯭ꯔꯣꯐꯤꯒꯤ ꯐꯥꯏꯅꯦꯜ ꯆꯪꯈ꯭ꯔꯦ꯫ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯃꯤꯠꯌꯦꯡ ꯃꯈꯥꯗ ꯆꯦꯝꯞ ꯈꯥꯒꯦꯝꯄꯜꯂꯤꯅ ꯁꯤꯟꯗꯨꯅ ꯂꯨꯋꯥꯡꯁꯪꯕꯝꯒꯤ ꯂꯨꯋꯥꯡꯄꯣꯛꯄ ꯀ꯭ꯔꯤꯀꯦꯠ ꯁ꯭ꯇꯦꯗꯤꯌꯝꯗ ꯆꯠꯊꯔꯤꯕ ꯑꯍꯥꯟꯕ ꯕ꯭ꯔꯖꯕꯤꯍꯥꯔꯤ ꯄꯥꯜ ꯑꯃꯗꯤ ꯒꯣꯕꯤꯟ ꯄꯥꯜ ꯃꯦꯃꯣꯔꯤꯌꯦꯜ ꯇ꯭ꯔꯣꯐꯤꯒꯤ ꯉꯁꯤ ꯁꯥꯟꯅꯈꯤꯕ ꯃꯦꯆꯇ ꯁꯥꯏꯀ꯭ꯂꯣꯟ ꯊꯥꯡꯃꯩꯕꯟꯅ YWC ꯂꯪꯊꯕꯥꯜꯕꯨ ꯔꯟ 91ꯗ ꯃꯥꯏꯊꯤꯕ ꯄꯤꯈ꯭ꯔꯦ꯫ ꯁꯥꯏꯀ꯭ꯂꯣꯟ ꯊꯥꯡꯃꯩꯕꯟꯅ ꯍꯥꯟꯅ ꯕꯦꯇꯤꯡ ꯇꯧꯕꯗ ꯑꯄꯤꯕ ꯑꯣꯚꯔ 35ꯗ ꯋꯤꯀꯦꯠ ꯃꯉꯥ ꯇꯨꯔꯒ ꯔꯟ 166 ꯂꯧꯈꯤ꯫ ꯃꯁꯤꯒꯤ ꯄꯥꯎꯈꯨꯝꯗ YWC ꯂꯪꯊꯕꯥꯜꯅ ꯑꯣꯚꯔ 26ꯀ ꯕꯣꯜ ꯃꯔꯤꯗ ꯋꯤꯀꯦꯠ ꯂꯣꯏꯅ ꯇꯨꯔꯒ ꯔꯟ 75 ꯈꯛ ꯂꯧꯈꯤ꯫ ꯃꯦꯆ ꯑꯁꯤꯗ ꯁꯥꯏꯀ꯭ꯂꯣꯟ ꯊꯥꯡꯃꯩꯕꯟꯒꯤ ꯍꯣꯃꯦꯟꯗ꯭ꯔꯣꯅ ꯋꯤꯀꯦꯠ ꯃꯔꯤ ꯑꯃꯗꯤ ꯔꯟ 26 ꯂꯧꯗꯨꯅ ꯃꯦꯟ ꯑꯣꯐ the match ꯇꯥꯈ꯭ꯔꯦ꯫ ꯊꯥ ꯑꯁꯤꯒꯤ ꯇꯥꯡ 11ꯗ ꯆꯦꯝꯞ ꯈꯥꯒꯦꯝꯄꯜꯂꯤ ꯑꯃꯗꯤ ꯁꯥꯏꯀ꯭ꯂꯣꯟ ꯊꯥꯡꯃꯩꯕꯟꯒ ꯐꯥꯏꯅꯦꯜ ꯃꯦꯆ ꯁꯥꯟꯅꯔꯒꯅꯤ꯫ ꯃꯅꯤꯄꯨꯔ ꯆꯦꯁ ꯑꯦꯁꯣꯁꯤꯌꯦꯁꯟꯒꯤ ꯃꯤꯠꯌꯦꯡ ꯃꯈꯥꯗ ꯀ꯭ꯋꯥꯀꯩꯊꯦꯜ ꯆꯦꯁ ꯀ꯭ꯂꯕꯅ ꯁꯤꯟꯗꯨꯅ 24ꯁꯨꯕ Kh ꯑꯉꯧ Memorial State Level Open Chess Tournament ꯊꯥ ꯑꯁꯤꯒꯤ ꯇꯥꯡ 19ꯗꯒꯤ ꯄꯥꯡꯊꯣꯛꯂꯒꯅꯤ ꯍꯥꯏꯔꯤ꯫ ꯂꯨꯄꯥ 25,000ꯒꯤ ꯀꯦꯁ ꯄ꯭ꯔꯥꯏꯖ ꯑꯣꯏꯒꯗꯕ ꯇꯣꯔꯅꯥꯃꯦꯟꯠ ꯑꯁꯤꯗ ꯁꯔꯨꯛ ꯌꯥꯅꯤꯡꯕ ꯁꯥꯟꯅꯔꯣꯏꯁꯤꯡꯅ ꯊꯥ ꯑꯁꯤꯒꯤ ꯇꯥꯡ 17 ꯐꯥꯎꯕꯒꯤ ꯃꯅꯨꯡꯗ ꯑꯣꯔꯒꯅꯥꯏꯖꯤꯡ ꯁꯦꯀ꯭ꯔꯦꯇꯔꯤꯗ ꯑꯦꯟꯇ꯭ꯔꯤ ꯐꯣꯔꯝ ꯄꯤꯁꯤꯜꯂꯛꯅꯕ ꯈꯪꯍꯜꯂꯛꯂꯤ꯫ ꯇꯅꯤꯡ ꯗꯦꯕꯂꯞꯃꯦꯟꯠ ꯀ꯭ꯂꯕ ꯃꯌꯥꯡ ꯂꯥꯡꯖꯤꯡꯅ ꯁꯤꯟꯗꯨꯅ ꯀ꯭ꯂꯕ ꯑꯁꯤꯒꯤ ꯒ꯭ꯔꯥꯎꯟꯗ ꯇꯤꯝ 16ꯅ ꯁꯔꯨꯛ ꯌꯥꯗꯨꯅ 11ꯁꯨꯕ 7-a-side football ꯆꯦꯝꯄꯤꯌꯟꯁꯤꯞꯀꯤ ꯉꯁꯤ ꯁꯥꯟꯅꯈꯤꯕ ꯑꯍꯥꯟꯕ ꯒ꯭ꯔꯥꯎꯟꯒꯤ ꯁꯥꯟꯅꯒꯗꯕ PFA ꯄꯥꯠꯁꯣꯏ ꯑꯃꯗꯤ LPYC ꯂꯝꯕꯥꯜꯒꯤ ꯃꯦꯆꯇ LPYC ꯂꯝꯕꯥꯜ ꯂꯥꯛꯇꯕꯗꯒꯤ PFA ꯄꯥꯠꯁꯣꯏꯅ ꯋꯥꯛ ꯑꯣꯚꯔ ꯐꯪꯈ꯭ꯔꯦ꯫ ꯑꯅꯤꯁꯨꯕ ꯒ꯭ꯔꯥꯎꯟꯗꯁꯨ ꯅꯥꯏꯟ ꯁ꯭ꯇꯥꯔ ꯃꯌꯥꯡ ꯂꯥꯡꯖꯤꯡ ꯂꯥꯛꯇꯕꯗꯒꯤ ꯅꯤꯠꯁꯨ ꯂꯨꯋꯥꯡꯁꯪꯕꯝꯅ ꯋꯥꯛ ꯑꯣꯚꯔ ꯂꯧꯈ꯭ꯔꯦ꯫ ꯇꯣꯔꯅꯥꯃꯦꯟꯠ ꯑꯁꯤꯒꯤ ꯑꯍꯨꯝꯁꯨꯕ ꯒ꯭ꯔꯥꯎꯟꯒꯤ ꯁꯥꯟꯅꯈꯤꯕꯗ ꯂꯝꯁꯥꯡ ꯄꯨꯂꯤꯁ ꯁ꯭ꯇꯦꯁꯟꯅ ꯈꯥꯕꯝ ꯂꯝꯈꯥꯏꯕꯨ ꯒꯣꯜ 10-0ꯗ ꯃꯥꯏꯊꯤꯕ ꯄꯤꯈ꯭ꯔꯦ꯫ ꯃꯔꯤꯁꯨꯕ ꯒ꯭ꯔꯥꯎꯟꯒꯤ ꯁꯥꯟꯅꯈꯤꯕꯗ TGC team A ꯃꯌꯥꯡ ꯂꯥꯡꯖꯤꯡꯅ MLYLC ꯂꯥꯡꯖꯤꯡ ꯇꯃꯥꯡꯕꯨ ꯒꯣꯜ 8-2ꯗ ꯃꯥꯏꯊꯤꯕ ꯄꯤꯈ꯭ꯔꯦ꯫ ꯃꯃꯥꯡ ꯊꯥꯒꯤ ꯑꯦꯄ꯭ꯔꯤꯜ 28 ꯑꯃꯗꯤ 29ꯗ ꯀꯔꯅꯥꯇꯀꯥꯒꯤ ꯔꯦꯅꯨꯀꯥ ꯃꯟꯗꯤꯔ ꯔꯣꯗ, ꯗꯦꯕꯅꯒꯔꯗ ꯄꯥꯡꯊꯣꯛꯈꯤꯕ ꯃꯉꯥꯁꯨꯕ ꯑꯣꯜ ꯏꯟꯗꯤꯌꯥ ꯑꯣꯄꯟ ꯀꯔꯥꯇꯦ ꯆꯦꯝꯄꯤꯌꯟꯁꯤꯞꯇ ꯑꯣꯜ ꯃꯅꯤꯄꯨꯔ ꯅꯤꯍꯣꯟ ꯁꯤꯇꯣꯔꯤꯌꯣ ꯀꯔꯥꯇꯦ ꯗꯣ ꯁꯣꯕꯨꯀꯥꯏ ꯑꯦꯁꯣꯁꯤꯌꯦꯁꯟ ꯃꯅꯤꯄꯨꯔꯅ ꯁ꯭ꯇꯦꯠ ꯑꯁꯤꯒꯤ ꯃꯍꯨꯠ ꯁꯤꯟꯗꯨꯅ ꯁꯥꯟꯅꯔꯨꯕ ꯁꯥꯟꯅꯔꯣꯏ 19ꯅ ꯒꯣꯜꯗ ꯃꯔꯤ, ꯁꯤꯜꯚꯔ ꯃꯔꯤ, ꯕ꯭ꯔꯣꯟꯖ 11 ꯂꯧꯔꯛꯂꯦ ꯍꯥꯏꯔꯤ꯫ ꯁꯥꯟꯅꯔꯣꯏ 19 ꯑꯃꯗꯤ ꯀꯣꯆ ꯑꯃꯒ ꯂꯣꯏꯅꯅ ꯀꯔꯅꯥꯇꯀꯥꯗꯒꯤ ꯍꯜꯂꯛꯄꯗ ꯆꯦꯟꯅꯥꯏ ꯔꯦꯜꯋꯦ ꯁ꯭ꯇꯦꯁꯟꯗ ꯕꯣꯝ ꯄꯣꯈꯥꯏꯕꯒꯤ ꯊꯧꯗꯣꯛ, ꯁꯥꯟꯅꯔꯣꯏ ꯑꯅꯤ ꯑꯁꯣꯛꯄ ꯅꯪꯈꯤꯕ ꯊꯧꯗꯣꯛꯄꯨ ꯌꯥꯝꯅ ꯑꯀꯟꯕ ꯃꯑꯣꯡꯗ ꯀꯟꯗꯦꯝ ꯇꯧꯈ꯭ꯔꯦ꯫ ꯂꯣꯏꯅꯅ ꯃꯈꯣꯏ ꯉꯁꯤ ꯏꯝꯐꯥꯜꯗ ꯊꯨꯡꯕꯒ ꯂꯣꯏꯅꯅ ꯑꯁꯤꯒꯨꯝꯕ ꯄꯥꯡꯗꯕꯒꯤ ꯊꯧꯗꯣꯛ ꯑꯁꯤ ꯃꯇꯨꯡꯗ ꯑꯃꯨꯛ ꯍꯟꯅ ꯊꯣꯛꯍꯟꯕꯤꯒꯅꯨ ꯍꯥꯏꯅ ꯑꯦꯁꯣꯁꯤꯌꯦꯁꯟ ꯑꯁꯤꯒꯤ ꯃꯥꯏꯀꯩꯗꯒꯤ ꯐꯣꯡꯗꯣꯔꯛꯂꯤ꯫ ꯎꯄꯥꯛ ꯀ꯭ꯌꯥꯝꯒꯩꯒꯤ ꯄ꯭ꯔꯁꯤꯗꯦꯟꯠ ꯑꯣꯏꯔꯝꯕ ꯑꯃꯗꯤ ꯍꯧꯖꯤꯛ ꯍꯧꯖꯤꯛ ꯑꯦꯁꯣꯁꯤꯌꯦꯁꯟ ꯑꯁꯤꯒꯤ ꯑꯦꯗꯚꯥꯏꯖꯔ ꯑꯣꯏꯔꯝꯕ ꯀ꯭ꯌꯥꯝꯒꯩ ꯃꯅꯤꯡ ꯂꯩꯀꯥꯏꯗ ꯂꯩꯕ ꯂꯣꯡꯖꯝ ꯌꯥꯏꯃꯅ ꯏꯈꯪ ꯈꯪꯍꯧꯗꯅ ꯃꯁꯥꯒꯤ ꯃꯌꯨꯝꯗ ꯂꯩꯈꯤꯗꯕꯗ ꯑꯦꯁꯣꯁꯤꯌꯦꯁꯟ ꯑꯁꯤꯒꯤ ꯃꯤꯑꯣꯏꯁꯤꯡꯅ ꯑꯋꯥꯕ ꯐꯣꯡꯗꯣꯛꯈ꯭ꯔꯦ꯫ ꯍꯧꯖꯤꯛ ꯑꯇꯩ ꯑꯇꯣꯞꯄ ꯄꯥꯎ ꯈꯔ꯫ URFꯀꯤ ꯂꯣꯏꯇꯥꯡ ꯈꯨꯅꯧꯗ ꯂꯩꯕ ꯗꯦꯖꯤꯒꯅꯦꯇꯦꯗ ꯀꯦꯝꯞꯇꯒꯤ ꯃꯥꯡꯈꯤꯕ ꯃꯤꯑꯣꯏ ꯑꯅꯤ ꯀꯦꯝꯞ ꯃꯅꯨꯡꯗ ꯍꯥꯠꯇꯣꯛꯂꯒ ꯐꯨꯝꯖꯤꯟꯈꯤ ꯍꯥꯏꯅ ꯏꯃꯨꯡ ꯃꯅꯨꯡꯒꯤ ꯃꯥꯏꯀꯩꯗꯒꯤ ꯑꯀꯟꯕ ꯀꯝꯄ꯭ꯂꯦꯟ ꯇꯧꯕꯗꯒꯤ ꯉꯁꯤ SDPO ꯂꯝꯐꯦꯜꯅ ꯂꯨꯆꯤꯡꯕ ꯇꯤꯝ ꯑꯃꯅ ꯀꯦꯝꯞ ꯃꯅꯨꯡꯗ ꯆꯪꯗꯨꯅ ꯊꯤꯖꯤꯟꯈ꯭ꯔꯦ꯫ ꯇꯤꯝ ꯑꯗꯨꯗ ꯐꯣꯔꯦꯟꯁꯤꯛ ꯁꯥꯏꯟꯁꯀꯤ ꯑꯦꯛꯁꯄꯔꯠ ꯇꯤꯝ ꯑꯃꯁꯨ ꯂꯣꯏꯅꯈꯤ ꯍꯥꯏꯔꯤ꯫ ISTV ꯅ꯭ꯌꯨꯖꯅ ꯐꯪꯕ ꯄꯥꯎꯒꯤ ꯃꯇꯨꯡ ꯏꯟꯅ, SDPO ꯂꯝꯐꯦꯜ ꯑꯕꯝ ꯀꯁꯥꯔꯅ ꯂꯨꯆꯤꯡꯕ ꯇꯤꯝ ꯑꯃꯅ ꯀꯦꯝꯞ ꯑꯗꯨꯗ ꯊꯤꯖꯤꯟꯕꯒꯤ ꯊꯕꯛ ꯑꯗꯨ ꯆꯠꯊꯈꯤꯕꯅꯤ꯫ ꯆꯤꯡꯅꯅꯤꯡꯉꯥꯏ ꯑꯣꯏꯕ ꯀꯦꯝꯞ ꯑꯗꯨꯒꯤ ꯃꯐꯝꯁꯤꯡ ꯑꯃꯗꯤ ꯐꯦꯃꯤꯂꯤ ꯂꯥꯏꯟꯗ ꯆꯪꯗꯨꯅ ꯆꯦꯛ ꯇꯧꯕꯒ ꯂꯣꯏꯅꯅ ꯂꯩꯕꯥꯛ ꯇꯧꯈꯥꯏꯗꯨꯅ ꯊꯤꯕꯗ ꯀꯔꯤꯒꯨꯝꯕ ꯆꯤꯡꯅꯅꯤꯡꯉꯥꯏ ꯑꯣꯏꯕ ꯄꯣꯠꯁꯛ ꯑꯃꯠꯇ ꯐꯪꯕ ꯉꯝꯗꯕꯗꯒꯤ ꯔꯦꯗ ꯑꯗꯨ ꯂꯣꯏꯁꯤꯟꯈꯤ ꯍꯥꯏꯔꯤ꯫ ꯄꯟꯕ ꯌꯥꯏ, ꯍꯧꯈꯤꯕ ꯃꯥꯔꯆꯀꯤ ꯇꯥꯡ 19ꯒꯤ ꯑꯌꯨꯛꯇꯒꯤ ꯇꯥꯏꯔꯦꯟꯄꯣꯛꯄꯤꯗꯒꯤ ꯋꯥꯁꯤꯡꯇꯟ ꯀꯧꯕ URFꯀꯤ ꯀꯦꯞꯇꯦꯟ ꯑꯃ ꯑꯃꯗꯤ ꯋꯥꯍꯦꯡ ꯈꯨꯃꯟꯗꯒꯤ ꯂꯨꯞ ꯑꯁꯤꯒꯤ ꯁꯦꯀꯦꯟ ꯂꯦꯐꯇꯤꯅꯦꯟꯠꯀꯤ ꯊꯥꯛꯇ ꯂꯩꯕ ꯀꯦꯗꯔ ꯑꯅꯤ ꯀꯦꯝꯞ ꯊꯥꯗꯣꯛꯇꯨꯅ ꯆꯠꯂꯝꯕꯗꯒꯤ ꯉꯁꯤ ꯐꯥꯎꯕ ꯄꯨꯂꯤꯁ ꯌꯥꯎꯅ ꯊꯤꯅꯗꯨꯅ ꯂꯥꯛꯈꯤꯕꯅꯤ꯫ ꯃꯈꯣꯏ ꯑꯅꯤ ꯑꯇꯣꯞꯄ ꯂꯥꯜꯍꯧ ꯂꯨꯞꯇ ꯌꯥꯎꯈꯤꯕ꯭ꯔꯥ ꯅꯠꯇ꯭ꯔꯒ ꯁꯤꯈꯤꯕ꯭ꯔꯥ ꯍꯥꯏꯕ ꯉꯁꯤ ꯐꯥꯎꯕ ꯈꯪꯕ ꯉꯝꯗꯅ ꯊꯤꯅꯗꯨꯅ ꯂꯥꯛꯈꯤꯕꯅꯤ꯫ ꯍꯧꯖꯤꯛ ꯂꯣꯏꯁꯤꯜꯂꯛꯄꯗ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ꯫ ICAR ꯂꯝꯐꯦꯜ ꯄꯥꯠꯇꯒꯤ ꯐꯪꯕ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯕ ꯗꯤꯒ꯭ꯔꯤ ꯁꯦꯜꯁꯤꯌꯁ 27.7, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 15.5, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 80, ꯅꯨꯡꯊꯤꯜꯗꯅ ꯆꯥꯗ 61, ꯅꯣꯡꯖꯨꯒꯤ ꯆꯥꯡ 0.5 mmꯅꯤ꯫ ꯍꯧꯖꯤꯛ ꯃꯔꯨꯑꯣꯏꯕ ꯄꯥꯎ ꯑꯃꯨꯛ ꯍꯟꯅ꯫ ꯊꯧꯕꯥꯜ ꯗꯤꯁꯇ꯭ꯔꯤꯛꯇ ꯁꯦꯝꯒꯠ ꯁꯥꯒꯠꯂꯤꯕ ꯑꯃꯗꯤ ꯁꯦꯝꯒꯠꯀꯗꯕ ꯃꯐꯝꯁꯤꯡ ꯆꯤꯐ ꯃꯤꯅꯤꯁꯇꯔꯅ ꯌꯦꯡꯁꯤꯟꯈ꯭ꯔꯦ꯫ ꯁꯔꯀꯥꯔꯅ ꯃꯤꯌꯥꯝꯗ ꯏꯁꯤꯡ ꯐꯪꯍꯟꯅꯕ ꯊꯕꯛ ꯄꯥꯏꯈꯠꯄ ꯍꯧꯔꯕꯁꯨ ꯃꯤꯌꯥꯝꯅ ꯏꯁꯤꯡ ꯐꯪꯅꯗꯕꯒꯤ ꯑꯋꯥꯕꯗꯤ ꯃꯥꯌꯣꯛꯅꯔꯤ꯫ ꯑꯃꯗꯤ ꯑꯍꯨꯝꯁꯨꯕ Promotional Non State Players Badminton Championship ꯉꯁꯤꯗꯒꯤ DM college ꯀꯦꯝꯄꯁꯇ ꯂꯩꯕ ꯏꯟꯗꯣꯔ ꯁ꯭ꯇꯦꯗꯤꯌꯝꯗ ꯍꯧꯈ꯭ꯔꯦ꯫ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫